ꯌꯨꯝꯗꯨꯗ ꯄꯩꯁꯥ ꯊꯤꯍꯜꯂꯦꯕ꯫ ꯑꯩꯅ ꯍꯥꯏꯕꯅꯦꯕ, "ꯑꯩ ꯅꯣꯏ ꯑꯩꯉꯣꯟꯗ ꯇꯥꯛꯄ ꯌꯥꯗꯕ꯭ꯔꯥ? ꯐꯔꯁꯨ ꯐꯠꯇ꯭ꯔꯁꯨ ꯂꯩꯀꯥꯏꯗꯨꯗ ꯑꯩ ꯎꯀꯤꯜꯅꯦ ꯂꯩꯔꯤꯅꯤ, ꯍꯪ ꯌꯥꯗ꯭ꯔꯥ? ꯃꯊꯪꯗꯗꯤ ꯍꯨꯔꯥꯟꯕ ꯂꯥꯛꯇꯥꯔꯒꯗꯤ ꯀꯩꯗꯧꯖꯧꯒꯦꯅ ꯑꯗꯣ ꯅꯣꯏ ꯄꯨꯂꯤꯁꯇ ꯑꯗꯣ ꯍꯥꯏꯔꯝ ꯌꯥꯗ꯭ꯔꯥ?" ꯍꯥꯏꯅ꯫ ꯌꯦꯡꯉꯨꯀꯣ, ꯏꯃꯨꯡꯗ ꯂꯩꯔꯝꯕ ꯍꯨꯔꯥꯟꯕꯗꯣ ꯐꯨꯔꯨꯕꯒꯤ ꯄꯩꯁꯥ ꯇꯤꯡꯉꯦ ꯍꯥꯏꯕ꯫ ꯑꯗꯨ ꯑꯣꯏꯇꯥꯔꯒꯗꯤ ꯍꯨꯔꯥꯟꯕ ꯂꯥꯛꯄ ꯃꯇꯝꯗ ꯀꯔꯤꯗ ꯁꯦꯕꯥ ꯇꯧꯖꯧꯒꯦꯅ ꯍꯪ ꯇꯥꯔꯦꯕ ꯑꯩꯈꯣꯏꯅ꯫ ꯃꯁꯤꯃ ꯆꯪꯉꯦꯕ ꯁꯦ꯫ ꯑꯗꯨꯅ ꯁꯤꯒꯨꯝꯕ ꯃꯊꯣꯡ ꯃꯔꯝ ꯈꯪꯗꯕꯁꯦ, ꯃꯁꯤ ꯑꯩꯈꯣꯏꯅ ꯋꯥꯔꯛꯄ ꯑꯃ ꯆꯪꯉꯤ꯫ ꯑꯗꯨꯒ ꯀꯣꯂꯣꯝꯃꯨꯛ ꯊꯧꯕ ꯂꯩꯇꯦ꯫ ꯍꯧꯖꯤꯛ ꯌꯥꯝ ꯁꯝꯅ ꯍꯥꯏꯔꯕꯗ ꯃꯣꯏ ꯍꯦꯛꯇ ꯁꯨꯡꯌꯥ ꯌꯥꯔꯣꯏꯁꯦ, ꯃꯣꯏꯅ ꯀꯣꯂꯣꯝꯅ ꯅꯝꯁꯤꯜꯂꯛꯄꯗꯩꯅꯦ ꯃꯣꯏ ꯒ꯭ꯌꯥꯟ ꯇꯥꯔꯛꯇꯅ, "ꯑꯣ, ꯁꯤꯗꯤ ꯌꯥꯗ ꯃꯥꯜꯂꯦꯅ" ꯑꯩꯈꯣꯏꯁꯨ ꯁꯣꯏ ꯇꯧꯔꯛꯏꯗꯣ꯫ ꯑꯗꯩ ꯃꯣꯏ ꯀꯥꯡꯕꯨ ꯈꯔꯅ ꯍꯥꯏꯗꯨꯅꯤ, ꯃꯣꯏ ꯚꯤꯂꯦꯖ ꯚꯣꯂꯟꯇꯤꯌꯥꯔꯅ, "ꯑꯩꯈꯣꯏ ꯃꯤ ꯃꯌꯥꯝ ꯁꯤꯈ꯭ꯔꯤꯗꯣ ꯅꯣꯏꯒꯤ ꯑꯗꯨ ꯁꯥꯡꯗꯣꯛꯅꯕ꯭ꯔꯥ?" ꯍꯥꯏꯅ ꯍꯪꯉꯛꯏꯗꯣ꯫ ꯑꯗꯣ ꯅꯣꯏ ꯕꯣꯏꯀꯣꯠ ꯇꯧꯔꯦ ꯍꯥꯏꯔꯤꯅꯦꯕ꯫ ꯑꯗꯨꯗꯅꯦꯕ ꯃꯣꯏ ꯃꯁꯦꯟ ꯈꯠꯅꯔꯛꯏꯁꯦ꯫ ꯈꯠꯅꯅꯤ, ꯈꯠꯅꯕꯁꯦ ꯃꯣꯏ ꯃꯁꯦꯟ ꯈꯠꯅꯕ ꯅꯠꯇꯦꯕ꯫ ꯁꯦ, ꯑꯩꯈꯣꯏꯒꯤ ꯃꯅꯤꯄꯨꯔꯗ ꯈ꯭ꯋꯥꯏ ꯂꯨꯕꯁꯦ ꯌꯥꯡꯀꯣꯛ ꯍꯥꯏꯅ ꯑꯃ ꯂꯩꯇ꯭ꯔꯥ, ꯁꯤꯃꯀꯣ? ꯌꯥꯡꯀꯣꯛꯅ ꯈꯩꯕꯅꯦꯕ ꯁꯤ꯫ ꯃꯆꯪꯒ ꯀꯣ, ꯊꯧꯍꯥꯝꯒꯗꯣ ꯈꯩꯗꯣꯔꯛꯄꯅꯦꯕ ꯁꯤ꯫ ꯈꯩꯔꯛꯈꯤꯅꯦꯕ꯫ ꯇꯁꯦꯡꯅ ꯍꯥꯏꯇꯥꯔꯒꯗꯤ ꯑꯩꯈꯣꯏ ꯂꯥꯏꯂꯩꯕ ꯍꯥꯏꯅ ꯑꯃ ꯂꯩꯔꯤꯅꯤꯀꯣ꯫ ꯁꯦꯀꯦꯟ ꯋꯥꯔꯜ ꯋꯥꯔꯁꯦ ꯃꯅꯤꯄꯨꯔ ꯌꯧꯕꯗ ꯂꯣꯏ ꯍꯥꯏꯔꯤꯕꯅꯤ, ꯅꯠꯇ꯭ꯔꯥ? ꯋꯥꯔꯣꯏ ꯆꯤꯡ ꯅꯝꯕꯣꯜꯗ ꯂꯩꯕꯀꯣ, ꯑꯁꯤ ꯍꯦꯛ ꯌꯧꯕ ꯃꯇꯝꯗ ꯂꯣꯏꯅꯃꯛ ꯂꯣꯏ ꯍꯥꯏꯔꯤꯅꯦꯕꯀꯣ꯫ ꯋꯥꯔꯣꯏ ꯆꯤꯡ ꯌꯧꯗ꯭ꯔꯦꯕ ꯑꯩꯈꯣꯏ ꯏꯔꯥꯡꯁꯤꯀꯣ, ꯃꯁꯤ ꯌꯧꯕ ꯅꯨꯃꯤꯠꯇ ꯂꯣꯏꯒꯅꯦꯕ꯫ ꯑꯗꯨꯅ ꯇꯁꯦꯡꯅ ꯂꯥꯏꯒꯤ ꯂꯩꯕꯥꯛꯅꯤ꯫ ꯑꯗꯨꯅ ꯍꯧꯖꯤꯛ ꯈꯩꯔꯛꯏꯁꯤꯅꯤ, ꯇꯞ ꯇꯞ ꯈꯩꯔꯛꯏꯁꯤꯅꯤ, ꯃꯣꯏ ꯃꯁꯦꯟ ꯇꯧꯅꯔꯛꯏꯁꯤꯅꯤ, ꯅꯠꯇ꯭ꯔꯥ? ꯑꯗꯨꯒ ꯃꯣꯏꯁꯨ ꯑꯗꯨꯗꯤ ꯑꯃꯨꯛ ꯍꯥꯏꯅꯤꯡꯗ꯭ꯔꯦꯗꯀꯣ꯫ ꯐꯠꯇꯦ, ꯌꯥꯝ ꯀꯟꯅ ꯍꯥꯏꯕꯁꯨ ꯐꯠꯇꯦ꯫ ꯃꯔꯝꯗꯤ ꯀꯩꯅꯣꯗ ꯃꯤꯒꯤ ꯏꯆꯥꯅꯨꯄꯥ ꯌꯥꯝꯅ ꯀꯣ, ꯉꯥꯎꯁꯟꯅꯔꯨꯕ ꯑꯃ ꯒ꯭ꯌꯥꯟ ꯇꯥꯔꯛꯄ ꯃꯇꯝꯗ, "ꯁꯤ ꯏꯕꯨꯡꯉꯣ, ꯐꯔꯦ ꯐꯔꯦ, ꯂꯥꯛꯑꯣ ꯂꯥꯛꯑꯣ" ꯍꯥꯏꯅ ꯀꯧꯕ ꯃꯇꯝꯗ, ꯑꯩꯅ ꯅꯍꯥꯟꯅ ꯉꯥꯎꯁꯟꯅꯅꯣ ꯍꯥꯏꯔꯒꯗꯤ, "ꯑꯩ ꯑꯃꯨꯛ ꯆꯠꯂꯦ"ꯅ ꯆꯠꯈꯤꯕꯁꯨ ꯌꯥꯏꯑꯕ ꯀꯣ꯫ ꯃꯔꯝꯗꯤ ꯀꯩꯅꯣꯗ ꯑꯩꯈꯣꯏ ꯃꯅꯤꯄꯨꯔꯗ ꯂꯩꯕꯁꯤꯡꯁꯦ ꯃꯔꯨ ꯌꯥꯝ ꯀꯟꯕ ꯉꯥꯛꯇꯅꯦꯕꯀꯣ꯫ ꯃꯤꯅ ꯍꯥꯏꯕ ꯇꯥꯕ ꯑꯝꯇ ꯅꯠꯇꯦ꯫ ꯑꯃꯅꯤ, ꯑꯩꯈꯣꯏꯅ ꯑꯗꯨ ꯑꯗꯨꯅꯤ ꯍꯥꯏꯕ ꯋꯥꯅꯤꯀꯣ, ꯏꯁꯦ ꯈꯔ ꯈꯔꯗꯤ ꯂꯣꯏ ꯃꯥꯟꯅꯕꯗꯧ ꯇꯧꯋꯦꯕꯀꯣ꯫ ꯑꯗꯨꯅ ꯌꯥꯝ ꯀꯟꯅꯒ ꯍꯥꯏꯔꯨꯔꯒꯁꯨ ꯀꯣ, "ꯑꯦ, ꯅꯣꯏ ꯑꯗꯨꯃꯥꯏꯅ ꯍꯥꯏꯕ ꯌꯥꯕ꯭ꯔꯥ? ꯑꯗꯨꯗꯤ ꯑꯩ ꯑꯃꯨꯛ ꯂꯝ ꯍꯦꯜꯂꯅꯤ, ꯅꯣꯏ ꯇꯧꯅꯤꯡ ꯇꯧꯖꯧ" ꯀꯥꯏꯅ ꯇꯧꯈꯤꯕꯁꯨ ꯌꯥꯏꯕꯀꯣ꯫ ꯑꯗꯨꯅ ꯃꯁꯤ ꯇꯧꯁꯦ꯫ ꯑꯗꯣ ꯑꯩ ꯉꯁꯥꯏ ꯍꯥꯏꯖꯕ ꯑꯗꯨꯃꯥꯏꯅ ꯂꯥꯏꯒꯤ ꯃꯐꯝꯅꯤ꯫ ꯍꯌꯦꯡ ꯑꯣꯅꯔꯦꯕꯜ ꯅꯔꯦꯟꯗ꯭ꯔ ꯃꯣꯗꯤꯅ ꯇꯧꯔꯝꯕ ꯊꯕꯛꯀꯤ ꯃꯇꯨꯡ ꯏꯟꯅ ꯃꯅꯤꯄꯨꯔ ꯏꯔꯥꯡ ꯅꯦꯝꯕ ꯅꯠꯇ꯭ꯔꯒ ꯀꯟꯈꯠꯂꯛꯄ ꯍꯥꯏꯕꯁꯦ, ꯏꯔꯥꯡ ꯈꯪꯅꯦꯝ ꯅꯦꯝꯗꯕꯁꯨ ꯌꯥꯏ, ꯑꯗꯨꯒ ꯃꯥꯏꯀꯩꯁꯦ ꯃꯩ ꯃꯨꯊꯔꯛꯀꯗꯧꯔꯤꯕ꯭ꯔꯥ, ꯃꯩ ꯆꯥꯛꯈꯠꯂꯛꯀꯗꯧꯔꯤꯕ꯭ꯔꯥ ꯍꯥꯏꯕꯁꯦ, ꯃꯁꯤ ꯍꯌꯦꯡꯗꯤ ꯁꯣꯏꯗꯅ ꯑꯩꯗꯤ ꯈꯪꯒꯅꯦꯅ ꯈꯟꯖꯩ꯫ ꯊꯦꯡꯂꯕꯁꯨ ꯊꯦꯡꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯈꯣꯏꯒꯤ ꯇꯣꯉꯥꯟ ꯇꯣꯉꯥꯟꯕ ꯗꯤꯁꯇ꯭ꯔꯤꯛ ꯑꯅꯤ, ꯑꯩꯈꯣꯏꯒꯤ ꯆꯨꯔꯥꯆꯥꯟꯄꯨꯔꯗ, ꯑꯗꯨꯒ ꯑꯩꯈꯣꯏꯒꯤ ꯏꯝꯐꯥꯜ ꯋꯦꯁꯀꯤ ꯑꯩꯈꯣꯏꯒꯤ ꯁꯤꯒꯤ ꯑꯩꯈꯣꯏꯒꯤ ꯀꯪꯂꯥꯗ꯫ ꯃꯁꯤ ꯂꯥꯛꯄꯁꯤ ꯑꯃꯔꯣꯝꯗ ꯑꯩꯈꯣꯏꯒꯤ ꯑꯣꯄꯣꯖꯤꯁꯟꯒꯤ ꯁ꯭ꯄꯣꯛꯁ ꯄꯔꯁꯟ ꯑꯃ ꯑꯣꯏꯅ ꯂꯩꯔꯁꯨ ꯊꯦꯡꯉꯁꯨ ꯊꯦꯡꯅ ꯃꯁꯤ ꯑꯐꯕ ꯈꯣꯡꯊꯥꯡ ꯑꯃꯅꯦꯗꯤ ꯍꯥꯏꯔꯤ꯫ ꯕꯠ ꯃꯤꯌꯥꯝꯅ ꯄꯥꯝꯕꯗꯤ ꯑꯣꯖꯥ ꯇꯣꯝꯆꯥ ꯂꯥꯛꯑꯀꯥꯟꯗ ꯖꯁ ꯃꯥꯅ ꯁꯤꯝꯕꯣꯂꯤꯛ ꯑꯣꯏꯅ ꯂꯥꯛꯑꯝꯃꯒ ꯃꯥ ꯂꯥꯛꯑꯝꯃꯀꯥꯟꯗ ꯃꯥꯒꯤ ꯍꯥꯏꯔꯤꯕ ꯃꯥꯒꯤ ꯇꯣꯉꯥꯟ ꯇꯣꯉꯥꯟꯕ ꯄ꯭ꯔꯣꯖꯦꯛꯁꯤꯡ ꯑꯟꯚꯤꯜ ꯇꯧꯔꯝꯕ ꯀꯔꯣꯔ 8,500ꯒꯤ ꯀꯔꯣꯔꯁꯤ ꯑꯟꯚꯤꯜ ꯇꯧꯔꯝꯕ ꯑꯗꯨ ꯈꯛꯇ ꯅꯠꯇꯦꯕ ꯑꯣꯖꯥ ꯇꯣꯝꯆꯥ ꯃꯤꯌꯥꯝꯅ ꯄꯥꯝꯕꯗꯤ꯫ ꯃꯥꯅ ꯂꯥꯛꯄꯗ ꯃꯌꯥꯝꯒꯤ ꯑꯦꯛꯁꯄꯦꯛꯇꯦꯁꯟꯗꯤ ꯑꯩꯈꯣꯏꯒꯤ ꯄꯤꯁꯀꯤ ꯔꯣꯗ ꯃꯦꯞ ꯑꯃ ꯄꯨꯔꯀꯥꯟꯗ ꯑꯩꯈꯣꯏꯒꯤ ꯂꯩꯔꯤꯕ ꯑꯩꯈꯣꯏꯒꯤ ꯍꯧꯖꯤꯛ ꯐ꯭ꯔꯤ ꯃꯨꯚꯃꯦꯟ ꯌꯥꯗ꯭ꯔꯤꯕ, ꯑꯗꯨꯒ IDPꯁꯤꯡ ꯃꯁꯥꯒꯤ ꯃꯌꯨꯝꯗ ꯍꯟꯖꯤꯟꯕ ꯉꯝꯗ꯭ꯔꯤꯕ, ꯑꯗꯨꯒ ꯂꯩꯔꯤꯕ ꯑꯩꯈꯣꯏꯒꯤ ꯍꯥꯏꯔꯤꯕ ꯑꯩꯈꯣꯏꯒꯤ ꯀꯥꯡꯂꯨꯞ ꯑꯅꯤꯁꯤꯒꯤ ꯃꯔꯛꯁꯤꯗ ꯃꯥꯡꯈ꯭ꯔꯕ ꯇ꯭ꯔꯁꯁꯤꯃ ꯕꯤꯜ ꯇꯧꯕꯗꯨꯁꯨꯅꯦꯕ ꯑꯣꯖꯥ ꯌꯥꯝꯅ ꯃꯈꯥ ꯇꯥꯔꯦ, ꯌꯥꯝꯅ ꯃꯔꯨ ꯑꯣꯏꯔꯤꯁꯦ꯫ ꯑꯗꯨꯗꯨꯅ ꯑꯣꯖꯥ ꯍꯟꯗꯛ ꯃꯥꯒꯤ ꯚꯤꯖꯤꯠꯁꯤꯗ ꯑꯣꯖꯥꯒꯤ ꯃꯥꯏꯀꯩꯗꯒꯤ ꯑꯗꯨꯒꯤ ꯅꯥꯀꯜ ꯑꯃꯔꯣꯝꯗ ꯑꯣꯖꯥ ꯍꯧꯖꯤꯛꯁꯤ ꯉꯔꯥꯡꯗꯒꯤ ꯆꯨꯔꯥꯆꯥꯟꯄꯨꯔꯒꯤ ꯃꯥ ꯂꯥꯛꯇ꯭ꯔꯤꯉꯩꯒꯤ ꯃꯥꯡꯑꯣꯏꯅꯅ ꯍꯧꯖꯤꯛꯁꯤ ꯃꯥ ꯂꯥꯛꯀꯅꯤ ꯍꯥꯏꯗꯅ ꯁꯦꯝ ꯁꯥꯕ ꯗꯦꯀꯣꯔꯦꯁꯟꯁꯤꯡ ꯊꯨꯒꯥꯏꯗꯅ ꯚꯦꯟꯗꯂꯥꯏꯁ ꯇꯧꯗꯅ ꯁꯤ ꯑꯩꯈꯣꯏ ꯅꯦꯁꯅꯦꯜ ꯃꯤꯗꯤꯌꯥꯗ ꯑꯩꯈꯣꯏ ꯄꯥꯎ ꯃꯌꯥꯝ ꯑꯩꯈꯣꯏ ꯎꯕ ꯑꯗꯨꯃꯛ ꯐꯪꯉꯤ꯫ ꯁꯤꯃꯛꯅꯁꯨ ꯅꯥꯀꯜ ꯑꯃꯔꯣꯝꯗ ꯀꯨꯀꯤꯒꯤ ꯃꯥꯏꯀꯩꯗꯒꯤꯁꯨ ꯃꯥ ꯂꯥꯛꯄꯁꯤꯗ ꯃꯈꯣꯏꯒꯤ ꯃꯥꯏꯀꯩꯗꯒꯤꯁꯨ ꯄꯦꯟꯗꯕ ꯃꯌꯥꯝ ꯑꯃ ꯂꯩꯔꯦ ꯍꯥꯏꯕꯗꯤ ꯑꯣꯖꯥ ꯇꯣꯝꯆꯥ ꯌꯥꯝꯅ ꯃꯌꯦꯛ ꯁꯦꯡꯕ ꯑꯦꯛꯖꯥꯝꯄꯜ ꯑꯃꯁꯨ ꯃꯁꯤꯅ ꯈꯨꯗꯝ ꯑꯃꯁꯨ ꯁꯤꯅ ꯑꯗꯨꯃꯛ ꯑꯣꯏꯗꯣꯔꯤꯕꯅꯤ꯫ ꯃꯁꯤꯗ ꯑꯣꯖꯥ ꯇꯣꯝꯆꯥꯒꯤ ꯃꯣꯠꯇꯗꯤ ꯃꯍꯥꯛꯅ ꯂꯥꯛꯄꯁꯤꯗ ꯍꯥꯏꯕꯗꯤ ꯄꯤꯁꯀꯤ ꯔꯣꯗ ꯃꯦꯞ ꯑꯃ ꯄꯨꯔꯛꯄ ꯄꯨꯔꯛꯇꯕꯗꯨꯗꯤ ꯍꯌꯦꯡ ꯃꯥꯅ ꯌꯧꯔꯛꯑꯀꯥꯟꯗ ꯃꯥꯅ ꯊꯝꯃꯝꯕ ꯁ꯭ꯇꯦꯠꯃꯦꯟꯗꯨꯒꯤ ꯃꯇꯨꯡ ꯏꯟꯅ ꯈꯪꯒꯗꯣꯔꯤꯕꯅꯤ꯫ ꯑꯗꯨꯕꯨ ꯑꯣꯖꯥ ꯇꯣꯝꯆꯥꯒꯤ ꯑꯦꯛꯁꯄꯦꯛꯇꯦꯁꯟꯗ ꯀꯔꯤ ꯀꯔꯤ ꯑꯦꯛꯁꯄꯦꯛ ꯇꯧꯏ, ꯀꯔꯤ ꯀꯔꯤ ꯋꯥꯐꯝ ꯊꯝꯕꯤꯅꯤꯡꯉꯤ ꯑꯣꯖꯥ? ꯑꯍꯥꯟꯕꯃꯛꯇꯗ ꯑꯩ ꯚ꯭ꯌꯨꯋꯔꯁꯤꯡꯕꯨ ꯍꯥꯟꯅ ꯑꯩ ꯈꯨꯔꯨꯝꯖꯔꯤ꯫ ꯍꯧꯖꯤꯛꯀꯤ ꯉꯁꯤꯒꯤ ꯅꯩꯅꯒꯗꯧꯔꯤꯕ ꯇꯣꯄꯤꯛꯁꯤ ꯌꯥꯝꯅ ꯁꯥꯡꯕ ꯇꯣꯄꯤꯛꯅꯤ꯫ ꯑꯩꯈꯣꯏꯒꯤ ꯐꯪꯉꯤꯕ ꯃꯇꯝꯁꯤꯒ ꯅꯩꯅꯒꯗꯧꯔꯤꯕ ꯄꯣꯠꯁꯤꯒꯗꯤ ꯃꯌꯥꯝꯅ ꯄꯦꯟꯕꯤꯗꯕꯁꯨ ꯌꯥꯏ꯫ ꯑꯗꯨꯕꯨ ꯑꯩꯈꯣꯏꯅ ꯈꯪꯒꯗꯕ ꯑꯃ, ꯑꯩ ꯑꯍꯥꯟꯕꯗ ꯏꯁꯥ ꯁꯛ ꯇꯥꯛꯆꯒꯦ꯫ ꯑꯩ ꯑꯦꯗꯚꯣꯀꯦꯠ ꯑꯃ ꯑꯣꯏꯅ ꯂꯩꯔꯒꯁꯨ ꯑꯩꯍꯥꯛ ꯁꯅꯥ ꯀꯣꯅꯨꯡꯒ ꯂꯣꯏꯅꯔꯛꯄ ꯌꯥꯝꯅ ꯀꯨꯏꯔꯦ꯫ ꯑꯩꯍꯥꯛ ꯁꯅꯥ ꯀꯣꯅꯨꯡꯒꯤ ꯂꯤꯒꯦꯜ ꯑꯦꯗꯚꯥꯏꯖꯔ ꯑꯣꯏꯅ ꯂꯩꯖꯕꯅꯤ꯫ ꯃꯌꯥꯝꯅ ꯈꯪꯕꯤꯒꯗꯕꯁꯤ, ꯁꯅꯥ ꯀꯣꯅꯨꯡꯗ ꯏꯅꯤꯡꯊꯧꯗ ꯁꯤꯟꯅꯕꯁꯤ ꯀꯔꯤꯅꯣ ꯍꯥꯏꯅ ꯍꯥꯏꯕ ꯃꯇꯝꯗ, ꯃꯥꯔꯖꯔ ꯑꯦꯒ꯭ꯔꯤꯃꯦꯟꯇꯁꯨ ꯌꯥꯎꯏ꯫ ꯑꯩꯈꯣꯏꯒꯤ ꯂꯩꯕꯥꯛꯁꯤꯒꯤ ꯀꯣ, ꯙꯔꯃ, ꯂꯥꯏꯅꯤꯡ ꯂꯝꯕꯤꯒꯤ ꯑꯣꯏꯕ, ꯆꯠꯅꯕꯤꯒꯤ ꯑꯣꯏꯕ, ꯀꯜꯆꯔꯒꯤ ꯑꯣꯏꯕꯁꯦ, ꯃꯁꯤꯒꯤ ꯍꯦꯠꯁꯦ ꯅꯤꯡꯊꯧꯗ ꯁꯤꯟꯅꯔꯝꯕꯅꯤ꯫ ꯃꯁꯤ ꯏꯔꯣꯗ ꯇꯧꯕꯅꯤ꯫ ꯇꯁꯦꯡꯅ ꯑꯩꯈꯣꯏ ꯉꯁꯤꯒꯤ ꯇꯣꯄꯤꯛꯁꯤ ꯅꯩꯅꯕ ꯃꯇꯝꯗ ꯃꯅꯤꯄꯨꯔꯒꯤ ꯍꯤꯁꯇ꯭ꯔꯤ ꯅꯩꯅꯗꯕ ꯌꯥꯔꯣꯏ꯫ ꯃꯅꯤꯄꯨꯔꯒꯤ ꯄ꯭ꯔꯣꯕ꯭ꯂꯦꯝ ꯁꯣꯜꯕ ꯇꯧꯅꯕ ꯍꯣꯠꯅꯕꯗ ꯃꯅꯤꯄꯨꯔꯒꯤ ꯍꯤꯁꯇ꯭ꯔꯤꯁꯦ ꯅꯩꯅꯗ꯭ꯔꯒꯗꯤ ꯃꯗꯨ ꯃꯄꯨꯡ ꯁꯨꯡꯐꯥ ꯐꯥꯔꯣꯏ꯫ ꯃꯁꯦ ꯑꯍꯥꯟꯕꯗ ꯍꯥꯏꯖꯒꯦ꯫ ꯃꯅꯤꯄꯨꯔ ꯀꯃꯥꯏꯅ ꯇꯧꯗꯅ ꯃꯔꯖ ꯇꯧꯈꯤ? ꯃꯇꯝꯗꯨꯗ ꯃꯔꯖꯔ ꯑꯦꯒ꯭ꯔꯤꯃꯦꯟ ꯁꯥꯏꯟ ꯇꯧꯔꯝꯗꯥꯏꯗ ꯏꯅꯤꯡꯊꯧ ꯕꯨꯙꯆꯟꯗ꯭ꯔꯅ ꯄꯥꯝꯖꯗꯗꯅ ꯃꯥꯒꯤ ꯍꯧꯖꯤꯛꯀꯤ ꯂꯩꯔꯤꯕ ꯆꯣꯉꯥꯕꯣꯟꯗ ꯐꯝꯃꯒ ꯃꯥꯅꯀꯣ ꯁꯥꯏꯟ ꯇꯧꯅꯤꯡꯗꯗꯅ ꯅꯨꯃꯤꯠ 5-6ꯅꯤ ꯐꯝꯕꯁꯤꯗ ꯑꯩꯈꯣꯏꯒꯤ ꯃꯇꯝꯗꯨꯒꯤ ꯔꯥꯖꯅꯤꯇꯤ ꯋꯥꯂꯥ ꯃꯌꯥꯝꯅ ꯆꯣꯝꯁꯤꯜꯂꯛꯑꯒ ꯀꯔꯤꯒꯤ ꯁꯥꯏꯟ ꯇꯧꯗꯕꯅꯣ ꯍꯥꯏꯗꯅ ꯈꯣꯡꯎꯞꯅ ꯊꯥꯕꯗ ꯃꯀꯣꯛꯇ ꯄꯥꯜꯂꯒ ꯏ ꯊꯣꯛꯀꯦ ꯍꯥꯏꯔꯤꯕꯅꯦꯕ꯫ ꯅꯝꯗꯅ ꯇꯧꯍꯟꯕꯅꯦꯕ ꯁꯦ꯫ ꯁꯤꯃ ꯂꯩꯔꯦ꯫ ꯉꯁꯤꯐꯥꯎꯗ ꯃꯅꯤꯄꯨꯔꯗ ꯀꯔꯝꯕ ꯄꯣꯂꯤꯇꯤꯀꯦꯜ ꯄꯥꯔꯇꯤꯅ ꯔꯨꯜ ꯇꯧꯔꯛꯏ? ꯑꯩꯈꯣꯏꯒꯤ ꯑꯣꯏꯖꯕ ꯄꯣꯂꯤꯇꯤꯀꯦꯜ ꯄꯥꯔꯇꯤ ꯂꯩꯔꯝꯃꯤ, ꯑꯩꯈꯣꯏꯒꯤ ꯑꯣꯏꯖꯕ ꯄꯣꯂꯤꯇꯤꯀꯦꯜ ꯄꯥꯔꯇꯤꯁꯦ ꯀꯌꯥꯝ ꯊꯨꯅ ꯊꯨꯅ ꯍꯥꯠꯇꯣꯛꯀꯦꯕ? ꯉꯁꯤ ꯇꯁꯦꯡꯅ ꯍꯥꯏꯇꯥꯔꯒꯗꯤ ꯋꯥꯟ ꯄꯥꯔꯇꯤ ꯔꯨꯜꯅꯦꯕ ꯃꯅꯤꯄꯨꯔꯗ ꯂꯥꯛꯏꯁꯦ꯫ ꯑꯗꯨꯕꯨ BJP ꯍꯥꯏꯗꯅ ꯂꯥꯏꯕꯛ ꯐꯗꯅ ꯁꯦꯟꯇꯔꯗ BJP government ꯂꯥꯛꯄꯗꯒꯤ BJPꯒꯤ ꯁꯤꯗꯩꯁꯤꯗ ꯂꯥꯛꯄꯅꯤ꯫ ꯑꯗꯨ BJP ꯈꯛꯇꯅꯦꯕ ꯍꯧꯖꯤꯛ ꯀꯪꯒ꯭ꯔꯦꯁꯀꯤ ꯔꯨꯜꯁꯤꯗ ꯃꯥꯌꯣꯛꯅꯅ ꯂꯩꯕ ꯉꯝꯃꯛꯄꯁꯦ꯫ ꯃꯅꯤꯄꯨꯔꯁꯨ ꯍꯧꯖꯤꯛ BJPꯒꯤ ꯃꯔꯨꯝ ꯊꯨꯞꯄꯒ ꯒꯣꯔꯃꯦꯟꯁꯦ ꯄꯥꯟꯕꯅꯤ꯫ ꯀꯔꯤꯒꯨꯝꯕ ꯁꯦꯟꯇꯔꯗ ꯍꯧꯖꯤꯛ ꯍꯌꯦꯡ ꯍꯪꯆꯤꯠ ꯀꯪꯒ꯭ꯔꯦꯁ ꯄꯥꯜꯂꯦ ꯍꯥꯏꯕꯗ ꯁꯤꯒꯤ BJPꯁꯦ ꯀꯌꯥꯝ ꯀꯨꯏꯅ ꯆꯠꯀꯗꯒꯦ ꯑꯩꯈꯣꯏ ꯈꯪꯗꯦ꯫ ꯃꯁꯤꯃ꯫ ꯑꯗꯒꯤ ꯍꯧꯖꯤꯛ ꯀꯪꯒ꯭ꯔꯦꯁꯅ ꯅꯤꯡꯊꯧ ꯅꯨꯡꯁꯤꯕꯤꯕꯁꯦ ꯌꯥꯝ ꯅꯨꯡꯉꯥꯏꯖꯩ꯫ ꯃꯔꯝꯗꯤ ꯀꯩꯅꯣꯗ ꯅꯤꯡꯊꯧ ꯃꯨꯊꯠꯅꯕ ꯍꯣꯠꯅꯕꯗ ꯑꯩꯍꯥꯛꯁꯦ, ꯑꯩꯍꯥꯛꯀꯤ ꯏꯊꯧꯒꯤ ꯇꯣꯛꯑꯒ ꯑꯩ ꯊꯥ 6ꯃꯨꯛ ꯑꯩ ꯁꯅꯥ ꯀꯣꯅꯨꯡꯗ ꯑꯩ ꯂꯩꯌꯦꯕ, ꯀꯣꯅꯨꯡ ꯀꯟꯅꯅꯕ ꯍꯣꯠꯅꯕꯗ꯫ ꯃꯁꯤꯃ ꯏꯟꯗꯤꯌꯥꯁꯦ ꯁꯦꯝꯕ ꯃꯇꯝꯗ ꯄ꯭ꯔꯤꯟꯁꯂꯤ ꯁ꯭ꯇꯦꯠ 500ꯃꯨꯛ ꯃꯔꯖ ꯇꯧꯈꯤꯕ ꯏꯟꯗꯤꯌꯥꯗ꯫ ꯃꯗꯨꯒꯤꯗꯃꯛꯇ ꯑꯩꯈꯣꯏꯒꯤꯀꯣ ꯄ꯭ꯔꯤꯚꯤ ꯄꯔꯁ ꯍꯥꯏꯗꯅ ꯂꯩꯕꯥꯛꯁꯤ ꯂꯧꯁꯤꯟꯈ꯭ꯔꯕꯅꯤꯅ ꯅꯈꯣꯏꯒꯤ ꯑꯣꯏꯅ ꯄ꯭ꯔꯤꯚꯤ ꯄꯔꯁ ꯑꯃ ꯄꯤꯔꯝꯃꯦꯕ꯫ ꯇꯁꯦꯡꯅ ꯍꯥꯏꯇꯥꯔꯒꯗꯤ ꯌꯨꯅꯥꯏꯇꯦꯗ ꯁ꯭ꯇꯦꯠꯁꯤ ꯁꯦꯝꯕ ꯃꯇꯝꯗ ꯁ꯭ꯇꯦꯠ ꯃꯌꯥꯝ ꯑꯃ ꯑꯦꯒ꯭ꯔꯤꯃꯦꯟ ꯇꯧꯅꯔꯒ ꯁꯦꯝꯃꯤꯕꯅꯤ꯫ ꯌꯨꯅꯥꯏꯇꯦꯗ ꯁ꯭ꯇꯦꯠꯁꯇ ꯍꯧꯖꯤꯛ ꯃꯥꯒꯤ ꯀꯟꯁꯇꯤꯇ꯭ꯌꯨꯑꯦꯟ ꯑꯣꯏꯔꯤꯕ ꯃꯥꯒꯤ ꯂꯩꯕꯥꯛ ꯑꯃꯠꯇ ꯌꯨꯅꯥꯏꯇꯦꯗ ꯁ꯭ꯇꯦꯠꯁꯅ ꯊꯨꯒꯥꯏꯅꯕ ꯍꯣꯠꯅꯗꯦꯕ꯫ ꯏꯟꯗꯤꯌꯥꯗꯗꯤ ꯀꯩꯗꯧꯏ? ꯁꯨꯃꯥꯏꯅ ꯇꯧꯗꯅ ꯅꯪꯒꯤ ꯂꯩꯖꯔꯝꯕ ꯂꯩꯕꯥꯛꯇꯣ ꯑꯩꯈꯣꯏ ꯏꯟꯗꯤꯌꯥꯗ ꯌꯥꯎꯔꯣ ꯀꯣ, ꯏꯟꯗꯤꯌꯥꯗ ꯊꯝꯃꯒꯦ, ꯑꯗꯨꯒ ꯅꯈꯣꯏꯒꯤ ꯑꯣꯏꯅ ꯄ꯭ꯔꯤꯚꯤ ꯄꯔꯁ ꯍꯥꯏꯅ ꯆꯍꯤ ꯆꯍꯤꯒꯤ ꯄꯩꯁꯥ ꯈꯔ ꯄꯤꯕꯗꯣ ꯑꯗꯨ ꯐꯥꯎꯕ ꯀꯅꯥꯒꯤ ꯃꯇꯝꯗ ꯃꯨꯊꯠꯈꯤꯒꯦꯕ? ꯌꯥꯝ ꯁꯝꯅ ꯍꯥꯏꯔꯕꯗ ꯑꯩꯈꯣꯏꯒꯤ ꯂꯩꯀꯥꯏꯗ ꯀꯣꯑꯣꯄꯔꯦꯇꯤꯚ ꯑꯃ ꯇꯧꯔꯒ, "ꯑꯦ, ꯅꯪꯒꯤ ꯂꯧ ꯄꯤꯔꯣ, ꯅꯪꯒꯤ ꯍꯤꯡꯒꯣꯜ ꯈꯥꯏꯖꯤꯜꯂꯣ" ꯍꯥꯏꯅ ꯈꯥꯏꯖꯤꯟꯅꯔꯒ ꯏꯀꯣꯟ ꯀꯣꯟꯅ ꯏꯁꯥꯒꯤ ꯄꯣꯠꯁꯦ ꯑꯃꯠꯇ ꯂꯩꯇ꯭ꯔꯀꯥꯟꯗ ꯃꯌꯥꯝꯗꯨꯅ ꯄꯨꯜꯂꯒ ꯅꯨꯡꯉꯥꯏꯅꯦꯅ ꯈꯜꯂꯕ ꯃꯇꯨꯡꯗ, "ꯑꯦ, ꯅꯈꯣꯏꯒꯤ ꯍꯥꯟꯅ ꯈꯥꯏꯈꯤꯕ ꯃꯌꯥꯝꯗꯣ ꯂꯣꯏꯅ ꯃꯠꯂꯦ" ꯍꯥꯏꯕꯒꯨꯝꯕꯅꯦꯕ ꯁꯦ꯫ ꯁꯤꯒꯨꯝꯕ ꯁꯤ ꯂꯥꯛꯄ ꯃꯇꯝꯁꯤꯗ ꯑꯩꯈꯣꯏꯒꯤꯗꯤ ꯀꯜꯆꯔꯒ ꯔꯤꯂꯤꯖꯟꯒ ꯀꯣ, ꯉꯁꯥꯏꯒꯤ ꯑꯩꯈꯣꯏ ꯇ꯭ꯔꯦꯗꯤꯁꯟꯒ ꯑꯩꯈꯣꯏꯗ ꯁꯤꯟꯅꯕꯅꯤꯅ ꯑꯩꯈꯣꯏꯗꯤ ꯀꯣꯅꯨꯡ ꯃꯥꯡꯕ ꯌꯥꯗꯦꯅ ꯀꯜꯂꯛꯄꯅꯤ꯫ ꯑꯗꯨꯒꯤ ꯃꯇꯨꯡꯗ ꯈ꯭ꯋꯥꯏꯗꯒꯤ ꯃꯔꯨꯑꯣꯏꯕ ꯃꯅꯤꯄꯨꯔꯒꯤ ꯃꯁꯛ ꯇꯥꯛꯏꯕ ꯀꯩꯅꯣ ꯍꯥꯏꯕꯁꯦ, ꯑꯩꯈꯣꯏꯒꯤ ꯂꯥꯏ ꯍꯔꯥꯎꯕ ꯍꯥꯏꯕꯁꯦ, ꯃꯁꯤ ꯑꯩꯈꯣꯏ ꯒꯣꯕꯤꯟꯗꯖꯤ ꯇꯦꯝꯄꯜ ꯕꯣꯔꯗꯀꯤ ꯃꯈꯥꯗ ꯊꯝꯅꯦꯅ ꯑꯣꯔꯗꯔ ꯊꯣꯛꯂꯛꯏꯕꯅꯤ, ꯅꯣꯇꯤꯁ ꯊꯣꯛꯂꯛꯏꯕꯅꯤ꯫ ꯃꯗꯨ ꯊꯦꯡꯅꯅꯕ ꯍꯣꯠꯅꯕꯗ ꯑꯇꯣꯞꯄ ꯊꯥ 5-6 ꯑꯃ ꯑꯩ ꯏꯁꯥ ꯃꯥꯡꯉꯦ꯫ ꯑꯩꯈꯣꯏ ꯊꯥ ꯑꯃ ꯑꯩ ꯀꯣꯔꯠ ꯆꯠꯇꯦ꯫ ꯑꯗꯨꯅ ꯀꯩꯗꯧꯏ, ꯑꯩꯒꯤ ꯀꯦꯁ ꯇꯧꯕ ꯃꯤꯁꯤꯡꯅ "ꯅꯪꯒꯨꯝꯕ ꯅꯊꯧ ꯃꯁꯛ ꯈꯪꯗꯕ ꯎꯀꯤꯜꯗꯤ ꯑꯩꯈꯣꯏ ꯀꯦꯁ ꯄꯤꯔꯣꯏ" ꯍꯥꯏꯗꯅ ꯑꯩꯈꯣꯏ ꯀꯦꯁ ꯃꯌꯥꯝ ꯑꯃ ꯍꯟꯗꯣꯛꯈꯤ꯫ ꯑꯗꯨꯕꯨ ꯑꯩꯈꯣꯏ ꯂꯩꯕꯥꯛꯀꯤꯅ ꯂꯨꯏ ꯍꯥꯏꯅ ꯑꯩꯈꯣꯏ ꯇꯧꯔꯛꯄꯅꯦꯕ꯫ ꯑꯗꯨꯅ ꯉꯁꯤ ꯑꯩꯈꯣꯏꯅ ꯈꯪꯒꯗꯕ ꯃꯇꯝꯗ ꯉꯁꯤꯁꯦ ꯃꯅꯤꯄꯨꯔꯒꯤ ꯍꯧꯖꯤꯛ ꯍꯥꯏꯔꯤꯕ, ꯃꯣꯏ ꯀꯔꯤ ꯍꯥꯏꯔꯤ? "ꯑꯁ, ꯃꯅꯤꯄꯨꯔꯒꯤ ꯄ꯭ꯔꯣꯕ꯭ꯂꯦꯝꯁꯦ ꯁꯣꯜꯕ ꯇꯧꯕꯤꯔꯝꯃꯦ"꯫ ꯌꯦꯁ, ꯌꯦꯡꯉꯁꯤ꯫ ꯑꯩꯈꯣꯏꯒꯤ ꯒ꯭ꯔꯨꯞ ꯒ꯭ꯔꯨꯞꯁꯤꯒꯤ ꯃꯥꯒꯤ ꯃꯁꯥ ꯃꯁꯥꯒꯤ ꯑꯄꯥꯝꯕ ꯂꯩꯌꯦꯕ꯫ ꯁꯣꯜꯕ ꯀꯃꯥꯏꯅ ꯇꯧꯗꯣꯏꯕ? ꯁꯣꯜꯕ ꯀꯃꯥꯏꯅ ꯇꯧꯗꯣꯏꯅꯣ? ꯂꯣꯏ ꯄꯤꯗꯣꯏꯔꯕ꯭ꯔꯥ? ꯁꯤ ꯌꯥꯝ ꯂꯨꯕ ꯄꯣꯠ ꯑꯃꯅꯦꯕ꯫ ꯃꯅꯤꯄꯨꯔꯒꯤ ꯄ꯭ꯔꯣꯕ꯭ꯂꯦꯝ ꯁꯣꯜꯕ ꯇꯧꯕ ꯍꯥꯏꯁꯦ ꯀꯅꯥꯒꯨꯝꯕ ꯑꯃꯅ ꯁꯣꯜꯕ ꯇꯧꯕ ꯌꯥꯔꯣꯏꯕ꯫ ꯑꯗꯨꯕꯨ ꯍꯧꯖꯤꯛ ꯆꯪꯁꯤꯜꯂꯛꯏꯕ ꯄꯣꯠꯁꯦ ꯀꯔꯤꯅꯣ ꯍꯥꯏꯕꯁꯦ ꯑꯩꯈꯣꯏꯒꯤ ꯃꯅꯤꯄꯨꯔꯗ ꯂꯩꯕ ꯃꯤꯅ ꯅꯩꯅꯕ꯭ꯔꯥ ꯍꯥꯏꯕ? ꯑꯩꯈꯣꯏꯒꯤ ꯈ꯭ꯋꯥꯏꯗꯒꯤ ꯇꯣꯞ ꯑꯣꯏꯔꯤꯕ ꯑꯩꯈꯣꯏꯒꯤ ꯃꯅꯤꯄꯨꯔ ꯌꯨꯅꯤꯚꯔꯁꯤꯇꯤꯗ ꯃꯁꯤ ꯅꯩꯅꯕ꯭ꯔꯥ? ꯍꯦ, ꯍꯥꯟꯅ ꯇꯧꯔꯝꯕ ꯁꯨꯗꯨ ꯀꯩꯅꯣ? ꯍꯟꯗꯛ ꯇꯧꯔꯤꯕ ꯁꯨꯁꯤꯅ ꯀꯔꯤꯅꯣ? ꯃꯅꯤꯄꯨꯔ ꯃꯥꯔꯖꯔ ꯑꯦꯒ꯭ꯔꯤꯃꯦꯟꯁꯤꯅ ꯀꯔꯤꯅꯣ? ꯑꯗꯨ ꯃꯅꯤꯄꯨꯔꯒꯤ ꯀꯟꯁꯇꯤꯇ꯭ꯌꯨꯁꯟꯅ ꯀꯔꯤꯅꯣ ꯍꯥꯏꯁꯦ ꯃꯣꯏ ꯉꯁꯤꯐꯥꯎꯗ ꯅꯩꯅꯔꯕ꯭ꯔꯥꯕ? ꯑꯉꯥꯡ ꯃꯆꯥꯅ ꯄꯤꯕ ꯀꯃꯦꯟ ꯇꯧꯅ ꯄꯤꯌꯦꯕ꯫ ꯃꯥ ꯂꯥꯛꯄ ꯄꯦꯜꯂꯤ ꯄꯦꯟꯗꯦ, ꯄꯦꯟꯕ ꯄꯦꯟꯗꯕꯒꯤ ꯋꯥꯁꯦ ꯇꯣꯛꯁꯦꯕ꯫ ꯍꯌꯦꯡ ꯐꯖꯅ ꯊꯕꯛ ꯇꯧꯔꯝꯗ꯭ꯔꯕ, ꯍꯪꯆꯤꯠ ꯍꯌꯦꯡ ꯅꯨꯡꯊꯤꯟꯗꯒꯤ ꯏꯔꯥꯡ ꯑꯗꯨꯝ ꯊꯣꯛꯀꯅꯤ꯫ ꯁꯤ ꯃꯥꯡꯗ ꯇꯥꯔꯕ ꯄꯣꯠ ꯑꯃꯅꯤ꯫ ꯍꯌꯦꯡꯅꯦ ꯄ꯭ꯔꯥꯏꯝ ꯃꯤꯅꯤꯁꯇꯔ ꯂꯥꯛꯄꯁꯦ ꯁꯤꯅꯅꯦ ꯍꯦꯛ ꯀꯥꯔꯟ ꯍꯦꯛ ꯇꯧꯔꯕ, ꯀꯅꯥꯝꯇꯅ ꯈꯥꯝꯕ ꯌꯥꯔꯣꯏ꯫ ꯑꯍꯩꯕ ꯑꯈꯪꯕ ꯑꯍꯩꯕ ꯑꯝꯇꯅ ꯈꯥꯝꯕ ꯌꯥꯔꯣꯏ꯫ ꯃꯊꯟꯇ ꯊꯣꯛꯂꯛꯀꯅꯦꯕ꯫ ꯑꯗꯨꯕꯨ ꯑꯩꯈꯣꯏꯅ ꯈ꯭ꯋꯥꯏꯗꯒꯤ ꯉꯛꯄꯗꯤ ꯐꯔꯦꯕ, ꯑꯁꯣꯝꯗ ꯑꯩꯈꯣꯏꯅ ꯍꯧꯖꯤꯛ ꯀꯩꯗꯧꯔꯤ, ꯌꯥꯝ ꯁꯣꯔꯠ ꯇꯥꯔꯝꯗ ꯀꯩꯅꯣ ꯍꯥꯏꯕꯗ, ꯀꯨꯀꯤꯒ BJPꯒ ꯌꯥꯅꯔꯝꯃꯦ꯫ ꯌꯥꯅꯕꯒꯤ ꯃꯇꯨꯡ ꯏꯟꯅ ꯃꯣꯏ ꯑꯄꯥꯝꯕꯁꯤ ꯄꯤꯅꯤ ꯍꯥꯏꯔꯝꯃꯦ꯫ ꯍꯥꯏꯕꯗꯒꯤ ꯇꯧꯔꯦ꯫ ꯂꯥꯟꯁꯤ ꯊꯣꯛꯅꯔꯦ, ꯃꯣꯏꯅ ꯄꯥꯝꯗꯕ ꯈꯔ ꯇꯧꯔꯨꯕꯗꯒꯤ ꯏꯔꯥꯡꯁꯤ ꯊꯣꯛꯑꯦ꯫ ꯑꯗꯩ ꯀꯩꯗꯧꯔꯦ? ꯑꯩꯈꯣꯏ BJPꯁꯦ ꯁꯨꯡꯄꯥꯝ ꯄꯥꯝꯗ꯭ꯔꯦ ꯍꯥꯏꯔꯦ ꯃꯣꯏꯅ꯫ ꯀꯣ, ꯑꯗꯩ BJPꯅꯁꯨ ꯅꯣꯏꯒꯤ ꯁꯦꯄꯔꯦꯠ ꯑꯦꯗꯃꯤꯅꯤꯁꯇ꯭ꯔꯦꯁꯟꯁꯦ ꯁꯨꯡꯄꯤ ꯄꯤꯔꯣꯏ ꯍꯥꯏꯈ꯭ꯔꯦ꯫ ꯀꯣ, ꯅꯣꯏꯅ ꯅꯄꯣꯛꯁꯤꯃꯒꯤ ꯄꯤꯔꯣꯏ ꯍꯥꯏꯈ꯭ꯔꯦꯕ꯫ ꯑꯗꯨꯅ ꯀꯩꯗꯧꯔꯦ? ꯃꯈꯣꯏ ꯄꯣꯂꯤꯇꯤꯀꯦꯜ ꯄꯥꯔꯇꯤ ꯑꯃꯗ ꯁꯄꯣꯔꯠ ꯇꯧꯊꯣꯛꯈ꯭ꯔꯦ꯫ ꯆꯤꯡꯗꯁꯨ ꯇꯝꯗꯁꯨ ꯃꯣꯏ ꯀꯥꯈ꯭ꯔꯦ꯫ ꯍꯧꯖꯤꯛ ꯃꯣꯗꯤ ꯂꯥꯛꯄ ꯃꯇꯝꯗ ꯀꯩꯗꯧꯏ? ꯆꯤꯡꯗ ꯀꯩꯗꯧꯏ? ꯏꯔꯥꯡ ꯍꯧꯔꯤꯕ ꯀꯥꯡꯕꯨ, ꯃꯣꯏꯒ ꯌꯥꯅꯗ꯭ꯔꯤꯕ ꯀꯥꯡꯕꯨꯗꯨꯅ ꯀꯩꯗꯧꯔꯦ? ꯑꯣꯛꯀꯅꯤ ꯍꯥꯏꯔꯦ꯫ ꯉꯔꯥꯡ ꯊꯨꯒꯥꯏ, ꯉꯁꯤ ꯑꯃꯨꯛ ꯁꯦꯝꯖꯤꯜꯂꯤ꯫ ꯃꯗꯨ ꯑꯃꯨꯛ ꯊꯨꯒꯥꯏꯒꯗ꯭ꯔꯥ ꯍꯥꯏꯗꯅ ꯃꯣꯏ ꯃꯁꯥꯅ ꯀꯔꯐ꯭ꯌꯨ ꯂꯥꯎꯊꯣꯛꯆꯔꯦ꯫ ꯍꯌꯦꯡ ꯐꯖꯅ ꯑꯣꯛꯀꯅꯤ, ꯀꯅꯥꯝꯇꯅ ꯊꯣꯛꯂꯛꯄ ꯌꯥꯔꯣꯏ, ꯁꯤ ꯑꯌꯦꯠ ꯑꯄꯟ ꯄꯤꯕ ꯌꯥꯔꯣꯏ꯫ ꯀꯪꯒ꯭ꯔꯦꯁꯅ ꯃꯁꯤꯗ ꯀꯔꯤ ꯁ꯭ꯇꯦꯟ ꯄꯤ? ꯃꯣꯗꯤ ꯂꯥꯛꯄ ꯃꯇꯝ ꯍꯦꯜꯂꯦ ꯍꯥꯏꯇꯥꯔꯗꯤ ꯑꯥꯗꯩ ꯍꯥꯏꯗꯕ ꯀꯔꯤꯒꯤꯅꯣ? ꯇꯝꯄꯥꯛꯇꯗꯪ ꯍꯥꯏꯕꯁꯤ ꯀꯔꯤꯒꯤꯅꯣ? ꯑꯗꯨ ꯑꯣꯏꯇꯥꯔꯒꯗꯤ ꯑꯥꯗꯒꯤꯗꯤ ꯂꯥꯛꯀꯗꯧꯔꯤ꯫ ꯂꯥꯛꯏꯕ ꯃꯤꯗꯨꯅ ꯑꯥꯗꯅ ꯍꯔꯥꯎ ꯍꯔꯥꯎ ꯑꯣꯛꯈ꯭ꯔꯣ, ꯁꯣꯝꯗꯅ ꯑꯩꯈꯣꯏꯅ ꯁꯦꯟꯗꯜ ꯂꯪꯁꯤꯜꯂꯣ꯫ ꯀꯅꯥꯏ ꯃꯤꯆꯪꯗ ꯆꯠꯈꯤꯅꯤ? ꯑꯗꯨꯗꯤ ꯐꯅꯌꯥꯝ ꯑꯐꯕ ꯇꯧꯒꯦ ꯍꯥꯏꯇꯥꯔꯁꯨ, ꯃꯣꯏ ꯀꯥꯡꯕꯨꯁꯤꯅ ꯃꯇꯝ ꯑꯃꯗ ꯏꯟꯗꯤꯔꯥ ꯒꯥꯟꯙꯤꯅ ꯃꯅꯤꯄꯨꯔꯗ ꯁꯤꯡꯅꯈꯤꯕ꯫ ꯃꯔꯝꯗꯤ ꯀꯩꯅꯣꯗ, ꯑꯩꯈꯣꯏꯒꯤ ꯁ꯭ꯇꯦꯠꯍꯨꯗ ꯇꯥꯟꯕ ꯃꯇꯝꯗ ꯏꯟꯗꯤꯔꯥ ꯒꯥꯟꯙꯤ ꯃꯀꯣꯛ ꯀꯥꯏꯈꯤꯑꯕ꯫ ꯃꯀꯣꯛꯇꯒꯤ ꯏ ꯇꯥꯈꯤꯑꯕ꯫ ꯑꯗꯨꯅ ꯃꯥꯅ ꯃꯅꯤꯄꯨꯔꯒꯤ ꯃꯊꯛꯇ ꯅꯨꯡꯉꯥꯏꯇꯕ ꯐꯣꯡꯗꯣꯛꯈꯤꯕ ꯃꯇꯝꯗꯨꯗꯀꯣ꯫ ꯑꯗꯨꯅꯁꯨ ꯃꯅꯤꯄꯨꯔꯁꯤ ꯋꯥꯕꯅꯦꯅ ꯈꯜꯂꯦꯕ ꯑꯩꯗꯤꯀꯣ꯫ ꯑꯗꯨꯃꯥꯏꯅ ꯇꯧꯗꯅ ꯑꯁꯣꯝ ꯅꯥꯀꯟꯗꯅ ꯀꯣ, ꯃꯣꯏ ꯈꯨꯠꯀ ꯌꯦꯠꯀꯅꯤꯅꯦ꯫ ꯍꯧꯖꯤꯛ ꯇꯁꯦꯡꯅ ꯍꯥꯏꯇꯥꯔꯗꯤ ꯁ꯭ꯇꯦꯠ ꯒꯣꯔꯃꯦꯟꯒꯤ ꯋꯥꯁꯤ ꯇꯣꯛꯑꯁꯤ, ꯁꯦꯟꯇꯔꯗ ꯌꯦꯡꯕ ꯃꯇꯝꯗ ꯑꯥꯎꯇꯔꯒꯤꯁꯨ ꯏꯟꯅꯔꯒꯤꯁꯨ MPꯁꯦ ꯃꯈꯣꯏꯅ ꯀꯥꯔꯤꯕꯅꯦ꯫ ꯍꯧꯖꯤꯛ ꯃꯅꯤꯄꯨꯔꯁꯤ ꯃꯣꯏ ꯃꯈꯥꯗ ꯂꯩꯕꯒꯨꯝꯕꯅꯦꯕ꯫ ꯑꯗꯨ ꯑꯣꯏ ꯇꯥꯔꯗꯤ ꯀꯔꯤꯒꯤ ꯃꯥꯟꯅꯗꯕ ꯔꯤꯌꯦꯛꯁꯟꯁꯦ ꯀꯔꯤꯒꯤ ꯂꯩꯍꯜꯂꯤꯅꯣꯕ? ꯀꯪꯒ꯭ꯔꯦꯁꯀꯤ MPꯅ ꯀꯔꯤꯒꯤ ꯑꯗꯨꯃꯥꯏꯅ ꯉꯥꯡꯉꯤꯅꯣꯕ? ꯆꯤꯡꯗ ꯃꯣꯏꯗ ꯚꯣꯠ ꯊꯥꯗꯔꯒ ꯃꯈꯣꯏꯒꯤ MP ꯑꯃ ꯄꯤꯔꯤꯕ ꯃꯤꯁꯤꯡꯗꯨꯗꯗꯤ ꯅꯣꯏ ꯃꯣꯗꯤꯁꯤ ꯑꯣꯛꯀꯅꯨ ꯍꯥꯏꯗ꯭ꯔꯤ ꯀꯔꯤꯒꯤꯅꯣ? ꯑꯗꯣ ꯑꯩꯈꯣꯏ ꯁꯤꯗꯅ ꯃꯣꯗꯤꯗ ꯏꯀꯥꯏꯕ ꯄꯤꯅꯕ ꯋꯥ ꯉꯥꯡꯉꯛꯏꯁꯤ ꯀꯔꯤꯒꯤꯅꯣ? ꯑꯁꯤꯒꯨꯝꯕ ꯗꯕꯜ ꯁ꯭ꯇꯦꯟꯗꯔꯠ ꯇꯧꯕꯤꯒꯅꯨ꯫ ꯃꯌꯥꯏꯗ ꯆꯠꯄꯤꯌꯨ꯫ ꯀꯥꯡꯕꯨ ꯑꯃ, ꯀꯥꯡꯂꯨꯞ ꯑꯃꯈꯛꯇꯒꯤ ꯚꯣꯠ ꯐꯪꯅꯅꯕ ꯇꯧꯕꯤꯒꯅꯨ꯫ ꯑꯗꯨꯒ ꯃꯅꯤꯄꯨꯔꯒꯤ ꯃꯤꯇꯩꯒꯤ ꯄ꯭ꯔꯖꯥꯁꯤꯡꯁꯦ ꯌꯥꯝ ꯄꯪꯉꯦꯅꯁꯨ ꯈꯟꯕꯤꯒꯅꯨ꯫ ꯍꯟꯗꯛꯇꯤ ꯇꯁꯦꯡꯅ ꯍꯟꯗꯛꯀꯤ ꯏꯂꯦꯛꯁꯟꯗꯨꯗꯤ ꯌꯥꯝꯅ ꯇꯦꯟꯁꯟ ꯂꯩꯕ ꯃꯇꯝꯗ ꯇꯧꯈꯤꯕ ꯏꯂꯦꯛꯁꯟꯅꯤꯅ ꯇꯣꯉꯥꯟꯕ ꯋꯥꯈꯜ ꯑꯃ ꯈꯟꯈꯤꯕꯅꯦ꯫ ꯑꯩꯈꯣꯏꯒ ꯀꯨꯀꯤꯒ ꯄꯨꯜꯂꯒ ꯚꯣꯠ ꯊꯥꯗꯈ꯭ꯔꯤꯁꯦ ꯑꯩꯈꯣꯏꯅ ꯈꯪꯍꯧꯗꯕꯅꯦꯕ꯫ ꯀꯨꯀꯤꯒ ꯑꯩꯈꯣꯏꯒ ꯚꯣꯠꯁꯦ ꯄꯨꯜꯂꯒ ꯄꯥꯔꯇꯤ ꯑꯃꯇꯗ ꯄꯤꯈ꯭ꯔꯤꯁꯦ ꯑꯩꯈꯣꯏ ꯈꯪꯍꯧꯗꯕꯅꯦꯕ꯫ ꯃꯁꯤꯗ ꯃꯣꯏꯅ ꯍꯧꯖꯤꯛ ꯑꯁꯤꯡꯕ ꯁꯥꯗꯅ ꯃꯌꯥꯝ ꯊꯨꯒꯥꯏꯅꯕ ꯇꯧꯕꯤꯔꯛꯀꯅꯣꯕ꯫ ꯍꯧꯖꯤꯛ ꯑꯃꯔꯣꯝꯗ ꯍꯥꯏꯒꯦ, ꯚꯣꯠ ꯀꯥꯕꯁꯤꯡꯁꯦ ꯂꯣꯏꯅꯃꯛ ꯋꯥꯁꯛꯄꯅꯤ꯫ MLAꯁꯨ MLAꯒꯤ ꯋꯥꯁꯛꯀꯅꯤ, ꯃꯟꯇ꯭ꯔꯤꯁꯨ ꯃꯟꯇ꯭ꯔꯤꯒꯤ ꯋꯥꯁꯛꯀꯅꯤ꯫ ꯃꯔꯝꯗꯤ ꯃꯣꯏꯅ ꯄꯥꯏꯔꯤꯉꯩ ꯃꯇꯝꯗ ꯑꯔꯣꯟ ꯑꯊꯨꯞꯁꯤ ꯀꯅꯥꯝꯇꯗ ꯇꯥꯛꯊꯣꯛꯄ ꯌꯥꯗꯦ꯫ ꯃꯁꯤ ꯁꯦꯀ꯭ꯔꯦꯠꯅꯦ꯫ ꯃꯁꯤ ꯇꯥꯛꯊꯣꯛꯍꯟꯅꯅꯕꯅꯦꯕ ꯑꯩꯈꯣꯏꯅ ꯁꯤꯗ ꯌꯥꯝ ꯀꯟꯅ ꯍꯣꯠꯅꯔꯤꯁꯦ, ꯇꯥꯛꯊꯣꯛꯏꯒ ꯇꯥꯛꯊꯣꯛꯇꯦ ꯀꯥꯏꯅ꯫ ꯃꯣꯗꯤ ꯂꯥꯛꯄꯁꯦ ꯆꯨꯝꯃꯦꯕ, ꯑꯩꯅ ꯅꯍꯥꯟ ꯈꯜꯂꯦꯕ꯫ ꯑꯩꯅ ꯁꯤꯗ ꯅꯩꯅꯕꯗꯁꯨ ꯍꯥꯏꯀꯣ, ꯂꯥꯛꯇꯧ ꯃꯥꯟꯗꯦ ꯑꯗꯨꯝ ꯍꯥꯏ꯫ ꯃꯔꯝꯗꯤ ꯀꯩꯒꯤꯅꯣꯗ, ꯍꯥꯏꯗꯕ ꯌꯥꯗꯕꯅꯅꯦ꯫ ꯃꯔꯝꯗꯤ ꯀꯩꯅꯣꯗ, ꯃꯣꯗꯤ ꯀꯨꯏꯅ ꯂꯥꯛꯀꯅꯤ ꯍꯥꯏꯗꯤ ꯃꯣꯗꯤꯒꯤ ꯃꯊꯛꯇ ꯃꯥꯗꯤ ꯂꯥꯛꯀꯗꯧꯔꯦ, ꯑꯩꯈꯣꯏ ꯏꯔꯥꯡ ꯁꯥꯒꯠꯂꯁꯦ ꯍꯥꯏꯅ ꯂꯩꯕ ꯃꯥꯟꯕ ꯄꯣꯠ ꯈꯔ ꯂꯩꯔꯦꯕ ꯍꯧꯖꯤꯛ꯫ ꯂꯩ ꯁꯤ꯫ ꯃꯥꯅꯕꯨ ꯅꯨꯃꯤꯠ 5ꯅꯤꯒꯤ ꯃꯅꯨꯡꯗ ꯅꯠꯇ꯭ꯔ 10ꯅꯤ ꯃꯅꯨꯡꯗ ꯇꯧ ꯇꯥꯔꯗꯤ ꯑꯩꯈꯣꯏ ꯁꯤ ꯄ꯭ꯂꯥꯟꯁꯤ ꯇꯧꯔꯁꯤ, ꯁꯤ ꯇꯧꯔꯁꯤ ꯍꯥꯏꯅ ꯑꯁ ꯃꯥꯁ ꯗꯤꯁꯑꯣꯕꯤꯗꯤꯌꯦꯟꯁ ꯇꯧꯔꯁꯤ ꯀꯥꯏꯅ ꯇꯧꯔꯒꯀꯣ ꯄꯨꯡꯊꯨ ꯊꯨꯒꯥꯏꯕꯒꯤ ꯃꯑꯣꯡ ꯑꯃ ꯂꯩꯗꯧꯔꯤꯕ꯫ ꯑꯗꯣ ꯉꯁꯥꯏ ꯑꯩꯅ ꯈ꯭ꯋꯥꯏꯗꯒꯤ ꯉꯝꯕꯁꯦ ꯃꯅꯤꯄꯨꯔꯒꯤ ꯄ꯭ꯔꯣꯕ꯭ꯂꯦꯝ ꯁꯣꯜꯕ ꯇꯧꯕꯤꯌꯨ ꯍꯥꯏꯕꯁꯦ ꯃꯦꯖꯔ ꯀꯝꯃꯨꯅꯤꯇꯤ ꯑꯍꯨꯝꯒꯤ ꯃꯥꯟꯅꯗꯕ ꯗꯤꯃꯥꯟ ꯑꯍꯨꯝ ꯂꯩ ꯍꯥꯏꯕ꯫ ꯃꯤꯇꯩꯅ ꯍꯥꯏꯕꯗꯤ ꯃꯅꯤꯄꯨꯔ ꯊꯨꯒꯥꯏꯕ ꯌꯥꯔꯣꯏ ꯍꯥꯏꯕꯅꯦꯕ꯫ ꯑꯇꯩꯗꯤ ꯀꯔꯤꯅꯣ? ꯆꯞ ꯃꯥꯟꯅꯅ ꯄꯤꯔꯒꯗꯤ ꯃꯅꯤꯄꯨꯔꯁꯤ ꯀꯩ ꯑꯣꯏꯗꯧꯔꯤꯒꯦꯕ? ꯑꯗꯨ ꯑꯣꯏꯇꯥꯔꯒꯗꯤ ꯌꯥꯝ ꯍꯩꯅ ꯁꯤꯡꯅ ꯆꯠꯄ ꯑꯃ ꯆꯪꯉꯦꯕ꯫ ꯑꯗꯨꯅꯗꯤ ꯍꯧꯖꯤꯛ ꯀꯩꯗꯧꯕ ꯇꯥꯏ? ꯑꯩꯈꯣꯏꯗꯤ ꯅꯍꯥꯟꯁꯨ ꯁꯤꯗ ꯅꯩꯅꯖꯈ꯭ꯔꯦ꯫ ꯃꯁꯤꯗꯤ ꯍꯧꯖꯤꯛꯇꯤ ꯌꯥꯝꯅ ꯀꯣ ꯈꯣꯡꯐꯝ ꯍꯟꯗꯣꯛꯅꯔꯛꯄ ꯃꯇꯝꯅꯤ꯫ ꯃꯈꯣꯏ ꯌꯥꯝ ꯀꯟꯅ ꯃꯉꯛ ꯀꯜꯂꯝꯃꯤ꯫ ꯀꯃꯥꯏꯅ ꯀꯟꯒꯦ ꯍꯥꯏꯕ ꯃꯇꯝꯗꯀꯣ, ꯑꯩꯈꯣꯏꯗꯤ ꯋꯥꯔꯤ ꯁꯥꯟꯅꯔꯣꯏ, ꯑꯩꯈꯣꯏꯗꯤ ꯁꯨꯒꯤ ꯂꯤꯗꯔꯁꯤꯡꯒ ꯋꯥꯔꯤ ꯁꯥꯟꯅꯕꯤꯌꯨ, ꯃꯣꯏꯅ ꯇꯧꯕꯗꯣ ꯂꯣꯏ ꯌꯥꯅꯤ ꯍꯥꯏꯔꯦ꯫ ꯀꯩꯗꯧꯔꯦ? ꯑꯗꯩ ꯁꯨ ꯂꯤꯗꯔꯁꯤꯡꯅ ꯀꯔꯤ ꯍꯥꯏꯔꯝꯃꯤ? ꯑꯩꯈꯣꯏꯗꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯗꯤ ꯋꯥꯔꯤ ꯁꯨꯡꯁꯥ ꯁꯥꯔꯣꯏ ꯍꯥꯏꯔꯝꯃꯦ꯫ ꯑꯗꯩ ꯏꯀꯣꯟ ꯀꯣꯟꯕꯗꯗꯤ ꯀꯩꯗꯧꯔꯦ? ꯎꯄꯥꯏ ꯂꯩꯇꯕꯅꯤꯅ ꯁꯣꯏꯁꯨ ꯇꯧꯔꯦ꯫ ꯐꯣꯔꯦꯅꯔ ꯈꯟꯗꯣꯛꯀꯅꯤ ꯍꯥꯏꯔꯦ ꯀꯣ꯫ ꯐꯣꯔꯦꯅꯔ ꯈꯟꯗꯣꯛꯄꯗ, ꯃꯣꯏ ꯃꯔꯛꯇꯒꯤ ꯐꯣꯔꯦꯅꯔ ꯈꯟꯗꯣꯛꯄꯗ ꯑꯩꯈꯣꯏ ꯑꯌꯥꯕ ꯄꯤꯒꯅꯤ ꯍꯥꯏꯁꯦ, ꯃꯈꯣꯏꯒꯤ ꯁꯨꯒꯤ ꯂꯤꯗꯔ ꯐꯣꯔꯦꯅꯔ ꯑꯣꯏꯔꯦꯁꯤꯡꯁꯤꯗꯤ ꯃꯣꯏ ꯀꯨꯏꯅ ꯀꯩꯁꯨ ꯂꯩꯕ ꯌꯥꯔꯣꯏ꯫ ꯃꯔꯝꯗꯤ ꯃꯣꯏ ꯃꯁꯥꯒꯤ ꯁꯣꯏ ꯇꯧꯈ꯭ꯔꯕꯅꯤꯅ꯫ ꯑꯗꯩ ꯑꯃꯨꯛ ꯃꯅꯤꯄꯨꯔꯒꯤ ꯀꯩꯅꯣ ꯀꯥꯏꯕ ꯌꯥꯔꯣꯏꯁꯤꯃ ꯍꯥꯏꯗꯣꯛꯈ꯭ꯔꯦ꯫ ꯑꯩꯈꯣꯏꯒꯤ ꯃꯣꯏꯅ ꯄꯥꯏꯔꯝꯕ ꯅꯣꯡꯃꯩ ꯃꯌꯥꯝꯗꯣ ꯑꯁꯥꯅ ꯀꯩꯅꯣꯁꯦ ꯀꯣ, ꯑꯩꯈꯣꯏꯒꯤ CRPꯒ BSFꯀꯗ ꯁꯤꯟꯅꯅꯤ ꯍꯥꯏꯔꯦ꯫ ꯑꯩꯈꯣꯏꯅ ꯁꯤꯗ ꯍꯥꯏꯕ ꯅꯨꯡꯉꯥꯏꯇꯕ ꯂꯩꯕ, ꯃꯈꯣꯏ ꯃꯤꯇꯩꯅ ꯈ꯭ꯋꯥꯏꯗꯒꯤ ꯄꯦꯟꯗ꯭ꯔꯤꯕꯁꯦ ꯀꯔꯝꯕ ꯁꯦꯀ꯭ꯌꯨꯔꯤꯇꯤ ꯐꯣꯔꯁꯀꯤ ꯃꯊꯛꯇꯅꯣ? ꯍꯟꯗꯛꯀꯤꯁꯤꯗ ꯌꯥꯎꯕ꯭ꯔꯕ? ꯑꯗꯨ ꯑꯣꯏꯇꯥꯔꯒꯗꯤ ꯉꯁꯤꯐꯥꯎꯗ ꯁꯦꯟꯇ꯭ꯔꯦꯜ ꯒꯣꯔꯃꯦꯟꯅ ꯇꯧꯔꯛꯏꯕꯁꯦ ꯃꯅꯤꯄꯨꯔ ꯊꯨꯒꯥꯏꯅꯕ ꯀꯔꯤ ꯇꯧꯔꯒꯦꯕ? ꯃꯅꯤꯄꯨꯔ ꯀꯟꯒꯅꯤ ꯍꯥꯏꯔꯤꯕ ꯃꯤꯇꯩꯒꯤ ꯀꯥꯡꯕꯨꯅ ꯇꯥꯟꯕ ꯄꯣꯠꯁꯤꯡꯗꯨꯅ ꯅꯠꯇ꯭ꯔꯕ ꯉꯁꯤꯐꯥꯎꯗ ꯃꯣꯏꯅ ꯑꯩꯈꯣꯏꯗ ꯁꯨꯝ ꯌꯥꯕꯤꯔꯛꯏꯁꯦ? NRC ꯇꯧꯅꯤ ꯍꯥꯏꯔꯦ, LA ꯈꯟꯕ ꯍꯧꯔꯣ ꯍꯥꯏꯈ꯭ꯔꯦ, FMR ꯇꯦꯟꯁꯤꯟꯈ꯭ꯔꯦ, ꯑꯗꯒꯤ ꯕꯣꯔꯗꯔ ꯐꯦꯟꯁꯤꯡ ꯇꯧꯅꯤ ꯍꯥꯏꯔꯦ꯫ ꯃꯁꯤꯒꯤ ꯃꯌꯥꯝꯁꯦ ꯑꯩꯈꯣꯏ ꯃꯅꯤꯄꯨꯔ ꯀꯥꯏꯕ ꯌꯥꯔꯣꯏ ꯍꯥꯏꯔꯤꯅ ꯂꯥꯎꯔꯤꯕ ꯑꯩꯈꯣꯏꯅ ꯄꯨꯊꯣꯛꯄ ꯐꯣꯔꯃꯨꯂꯥꯗꯨꯗ ꯃꯣꯏ ꯃꯇꯨꯡ ꯏꯟꯕꯤꯔꯛꯄ ꯅꯠꯇ꯭ꯔꯕ? ꯑꯗꯩ ꯑꯩꯈꯣꯏꯅ ꯁꯤꯒꯤ ꯁꯨꯁꯦ ꯂꯧꯊꯣꯛꯑꯣ ꯍꯥꯏꯔꯦ, ꯐꯔꯦ꯫ ꯁꯨꯁꯤꯁꯤꯁꯨ ꯃꯣꯏ ꯀꯪꯒ꯭ꯔꯦꯁꯇꯒꯤ ꯆꯃꯝꯅꯕ ꯑꯃ ꯂꯩꯔꯦꯕ꯫ ꯀꯪꯒ꯭ꯔꯦꯁꯀꯤ MP ꯃꯁꯥꯅꯁꯨ ꯍꯥꯏ, "ꯍꯦ, ꯍꯟꯗꯛꯀꯤ ꯁꯨꯁꯤꯗꯤ ꯍꯥꯟꯅꯩ ꯁꯨꯒ ꯃꯥꯟꯅꯗꯦ꯫ ꯑꯩꯈꯣꯏꯅ ꯇꯧꯔꯝꯕ ꯁꯨꯗꯣ ꯑꯗꯨꯗꯤ ꯂꯩꯇ꯭ꯔꯦ, ꯑꯁꯤꯗꯤ ꯃꯣꯏ ꯅꯧꯅ ꯇꯧꯕ ꯁꯨꯕꯅꯤ" ꯍꯥꯏꯔꯦ꯫ ꯌꯦꯁ, ꯑꯗꯨ ꯑꯣꯏꯇꯥꯔꯒꯗꯤ ꯑꯩꯅ ꯉꯁꯥꯏ ꯍꯥꯏꯖꯕꯗꯣ, ꯑꯦꯀꯥꯗꯃꯤꯛ ꯁꯦꯠꯅ ꯅꯩꯅꯕꯤꯌꯣꯕ꯫ ꯍꯥꯟꯅꯒꯤ ꯁꯨꯗ ꯌꯥꯎꯔꯤꯗꯨ ꯀꯩꯅꯣ? ꯍꯟꯗꯛꯀꯤ ꯁꯨꯗ ꯌꯥꯎꯔꯤꯁꯤ ꯀꯩꯅꯣ? ꯍꯟꯗꯛꯀꯤ ꯁꯨꯗ ꯑꯩ ꯏꯁꯥꯒꯤ ꯍꯥꯏꯖꯗ꯭ꯔꯒꯗꯤ ꯌꯥꯝ ꯅꯨꯡꯉꯥꯏꯇꯕ ꯑꯃ ꯌꯥꯎꯋꯦꯕ꯫ ꯀꯔꯤ ꯌꯥꯎꯒꯦ ꯍꯥꯏꯕꯗ, ꯑꯇꯩꯗꯤ ꯂꯣꯏ ꯌꯥꯔꯦ, ꯃꯣꯏꯗ ꯄꯣꯂꯤꯇꯤꯀꯦꯜ ꯁꯣꯂꯨꯁꯟꯒꯤ ꯄꯣꯠ ꯑꯃꯈꯛ ꯄꯜꯂꯦꯕ꯫ ꯃꯁꯤꯃꯗꯤ ꯑꯩꯈꯣꯏꯅ ꯃꯇꯝ ꯑꯃꯗ ꯁꯤꯖꯐꯥꯌꯔ ꯑꯦꯛꯁꯇꯦꯟꯁꯟ ꯇꯧꯔꯛꯄ ꯃꯇꯝꯗ ꯋꯤꯗꯥꯎꯠ ꯇꯦꯔꯤꯇꯣꯔꯤꯌꯦꯜ ꯂꯤꯃꯤꯠꯇꯣ ꯌꯥꯎꯒꯅꯨ ꯍꯥꯏꯕꯗ ꯑꯩꯈꯣꯏ ꯁꯤꯖꯐꯥꯌꯔꯗ ꯑꯩꯈꯣꯏ ꯑꯦꯇꯦꯛ ꯇꯧꯗꯦꯕ꯫ ꯑꯗꯨꯒꯤ ꯄꯣꯠꯇꯨꯗꯤ ꯑꯦꯇꯦꯛ ꯇꯧꯅꯦꯕ꯫ ꯑꯗꯨꯃꯥꯏꯅ ꯇꯧꯗꯅ ꯅꯣꯏ ꯁꯨꯃꯥꯏꯅ ꯇꯧꯗꯅ ꯀꯨꯀꯤ ꯀꯥꯡꯕꯨꯒ, ꯀꯣ, ꯅꯥꯔꯀꯣ ꯇꯦꯔꯣꯔꯤꯁ ꯀꯥꯡꯕꯨꯒ ꯅꯈꯣꯏꯒꯤ ꯄꯣꯂꯤꯇꯤꯀꯦꯜ ꯗꯥꯏꯂꯣꯒ ꯑꯃ ꯇꯧꯕꯒꯤ ꯋꯥ ꯑꯃ ꯌꯥꯎꯔꯤꯁꯦ, ꯃꯁꯤꯗꯤ ꯍꯟꯗꯣꯛꯄꯤꯌꯨ ꯍꯥꯏꯕꯁꯦ ꯑꯩꯈꯣꯏ ꯗꯤꯃꯥꯟ ꯇꯧꯐꯝ ꯊꯣꯛꯑꯦꯕ, ꯁ꯭ꯄꯦꯁꯤꯐꯤꯀꯦꯂꯤ ꯑꯣꯏꯅ꯫ ꯑꯗꯨꯗꯤ ꯀꯩꯗꯧꯔꯦ? ꯃꯁꯤ ꯑꯗꯨꯗꯅꯦꯕ ꯑꯩꯈꯣꯏꯅ ꯃꯁꯤꯒꯤ ꯃꯇꯥꯡꯁꯤ ꯌꯧꯔꯛ ꯇꯥꯔꯒꯗꯤ, ꯅꯟ ꯄꯣꯂꯤꯇꯤꯀꯦꯜ ꯀꯥꯡꯕꯨꯅ ꯉꯥꯡꯕꯅ ꯐꯩꯁꯦ꯫ ꯄꯣꯂꯤꯇꯤꯛꯁꯁꯦ ꯀꯩꯗꯧꯔꯅꯤ? ꯑꯗꯣ ꯍꯥꯏꯔꯒꯗꯤ ꯃꯣꯏ ꯚꯣꯠ ꯐꯪꯉꯔꯣꯏꯅ ꯃꯣꯏ ꯉꯥꯡꯕ ꯉꯝꯗ꯭ꯔꯦ꯫ ꯉꯁꯥꯏ ꯑꯩꯅ ꯍꯥꯏꯖꯩꯗꯣ, ꯆꯨꯔꯥꯆꯥꯟꯄꯨꯔꯗꯅ ꯃꯣꯗꯤ ꯇꯔꯥꯝ ꯇꯔꯥꯝꯅ ꯑꯣꯛꯄꯗ ꯃꯣꯏ ꯌꯥꯎꯕ, ꯀꯩꯝ ꯍꯥꯏꯗꯕ꯫ ꯇꯝꯄꯥꯛꯇꯅ ꯎ ꯎꯪꯅꯨ, ꯊꯣꯛ ꯎꯪꯅꯨ꯫ ꯑꯁ, ꯅꯣꯏ ꯄꯩꯁꯥ ꯄꯤꯔ ꯊꯣꯛꯇꯣꯏ ꯅꯠꯇ꯭ꯔꯥ? ꯉꯔꯥꯡ ꯈꯟꯅꯩꯗꯣ ꯍꯧꯖꯤꯛ ꯄꯥꯎ ꯂꯥꯛꯏꯕꯀꯣ꯫ ꯃꯣꯏꯅ ꯍꯥꯏꯕꯗ, ꯅꯣꯏ ꯍꯌꯦꯡ ꯂꯥꯛꯀꯗꯧꯔꯤꯁꯦ, ꯑꯣꯛꯄꯗ ꯌꯥꯎꯒꯗꯧꯔꯤꯁꯦ, ꯅꯈꯣꯏ ꯅꯨꯃꯤꯠ ꯅꯤꯅꯤꯒꯤ ꯀꯣ, ꯅꯨꯃꯤꯠ ꯅꯤꯅꯤꯒꯤ ꯃꯤ ꯑꯃꯒꯤ ꯁꯨꯕ ꯅꯣꯝꯕꯒꯤ ꯈꯔꯁꯥꯗꯣ ꯄꯤꯅꯤ ꯍꯥꯏꯕꯗꯒꯤ ꯁꯥꯎꯕꯗꯒꯤ ꯇꯧꯔꯛꯄꯅꯦ ꯍꯥꯏꯕ ꯑꯃꯁꯨ ꯍꯧꯖꯤꯛ ꯀꯩꯅꯣꯒꯤ ꯔꯤꯄꯣꯔꯠꯇ ꯊꯣꯛꯂꯛꯑꯦꯕ꯫ ꯑꯗꯨ ꯑꯣꯏꯇꯥꯔꯒꯗꯤ ꯀꯩꯗꯧꯕ? ꯑꯁꯣꯝꯗ ꯑꯃꯨꯛ ꯆꯩꯔꯨꯗꯅ ꯀꯪꯒ꯭ꯔꯦꯁꯅ, ꯅꯣꯏ ꯀꯨꯀꯤꯁꯤꯡꯁꯦ ꯑꯝꯇ ꯂꯤꯡꯖꯦꯜ ꯃꯥꯟꯅꯕ ꯅꯠꯇꯦ, ꯅꯣꯏ ꯊꯣꯛꯏꯗꯨꯗꯤ ꯄꯩꯁꯥ ꯄꯤꯔꯒ ꯊꯣꯛꯄꯅꯤ, ꯅꯠꯇ꯭ꯔꯒꯅ ꯅꯣꯏ ꯃꯅꯤꯄꯨꯔ ꯀꯥꯏꯅꯕ ꯁꯤꯟꯒꯅꯨ ꯍꯥꯏꯕ ꯁꯦ ꯋꯥꯍꯩ ꯑꯃꯠꯇ ꯉꯁꯤꯐꯥꯎꯗ ꯐꯣꯡꯗꯣꯛꯇ꯭ꯔꯤ ꯀꯩꯒꯤꯅꯣꯕ? ꯃꯤꯉꯣꯟꯗ ꯁꯨꯝ ꯄꯪꯇꯥꯏ ꯇꯥꯏꯅꯩ ꯀꯩꯅꯣꯕ? ꯃꯇꯝ ꯑꯃꯗ ꯇꯥꯏꯅꯔꯝꯃꯦꯕ꯫ ꯀꯪꯒ꯭ꯔꯦꯁꯅ ꯃꯌꯥꯏꯗ ꯄꯥꯜꯂꯤꯉꯩꯗ ꯑꯩꯈꯣꯏ ꯃꯤꯇꯩꯁꯤꯡꯅ ꯑꯦꯅꯤ ꯃꯤꯇꯩꯒꯤ ꯄ꯭ꯔꯣꯕ꯭ꯂꯦꯝꯁꯦ ꯁꯦꯟꯇꯔꯗ ꯇꯥꯏꯅꯅꯦꯕ꯫ ꯁꯦꯟꯇꯔꯅ ꯃꯇꯝꯗꯨꯗ ꯄꯩꯁꯥ ꯃꯇꯤꯛ ꯆꯥꯅ ꯄꯤ, ꯄꯩꯁꯥ ꯑꯝꯇ ꯋꯥꯅ ꯄꯤꯕ ꯅꯠꯇꯦ꯫ ꯑꯩꯈꯣꯏꯒꯤ ꯁ꯭ꯇꯦꯠ ꯂꯤꯗꯔ ꯃꯌꯥꯝꯅ ꯃꯥꯏ ꯃꯥꯒꯤ ꯍꯩꯅꯕ ꯇꯥꯏꯅꯕꯅ ꯁꯦꯟꯇꯔꯗ ꯇꯥꯏꯅꯕ, ꯑꯗꯨꯃꯥꯏꯅ ꯇꯧꯗꯅ ꯆꯤꯡꯒꯤ ꯃꯤꯁꯤꯡꯁꯤꯁꯨ ꯆꯤꯡꯗ ꯄꯩꯁꯥ ꯄꯩꯒꯩ ꯊꯥꯗꯩ, ꯊꯥꯗꯗꯦ ꯍꯥꯏꯕꯁꯤꯀꯣ꯫ ꯍꯥꯏꯔꯤꯗꯨꯗꯤ ꯆꯤꯡꯗ ꯊꯥꯗꯈꯤꯕ ꯖꯤꯡꯒꯁꯤꯡꯁꯤ ꯀꯨꯞꯄꯗꯤ ꯖꯤꯡꯒ ꯉꯥꯛꯇ ꯉꯥꯏꯔꯅꯤ ꯍꯥꯏꯗꯣ꯫ ꯑꯗꯩ ꯆꯤꯡꯗꯅ ꯃꯣꯏꯅ, ꯃꯣꯏ MLAꯁꯤꯡꯁꯦ ꯄꯩꯁꯥ ꯍꯩꯅ ꯊꯣꯛꯑꯅꯤ, ꯇꯥꯏꯅꯕꯗ ꯇꯝꯄꯥꯛꯇ ꯈꯨꯠ ꯊꯤꯜꯂꯛꯑꯅꯤ꯫ ꯑꯦ, ꯇꯝꯄꯥꯛꯀꯤ ꯃꯤꯅ ꯂꯧꯊꯣꯛꯈꯤꯕꯒꯤꯅꯤ, ꯇꯝꯄꯥꯛꯇ ꯂꯧꯊꯣꯛꯄꯁꯤꯡꯁꯦ ꯁꯦꯟꯇꯔꯅ ꯂꯧꯊꯣꯛꯄꯗꯒꯤꯅꯤ꯫ ꯁꯨꯝꯕ ꯊꯩꯗꯣꯛ ꯊꯩꯖꯤꯟ ꯇꯧꯗꯅ ꯃꯁꯤꯗꯩꯁꯤꯗ ꯇꯥꯗꯅ ꯂꯥꯛꯏꯕ ꯄ꯭ꯔꯖꯥ ꯃꯌꯥꯝꯁꯦ ꯂꯥꯏꯔꯤꯛ ꯍꯩꯇꯕꯒꯤꯅꯦꯕ꯫ ꯌꯥꯏꯑꯕ꯫ ꯑꯗꯨꯅ ꯄꯦꯕꯦꯠ ꯃꯆꯥ ꯆꯥꯎꯕ ꯉꯥꯏꯕ ꯍꯥꯏꯗꯅ ꯆꯥꯎꯅꯔꯛꯄꯗ ꯍꯧꯖꯤꯛ ꯄꯦꯕꯦꯠ ꯃꯆꯥꯁꯤꯡꯁꯤ ꯆꯥꯎꯅꯔꯦꯕ꯫ ꯑꯩꯈꯣꯏꯒꯤ ꯑꯣꯏꯕ ꯌꯨꯅꯤꯚꯔꯁꯤꯇꯤ ꯂꯩꯖꯔꯦ ꯀꯣ, ꯑꯗꯨ ꯑꯣꯏ ꯇꯥꯔꯗꯤ ꯌꯨꯅꯤꯚꯔꯁꯤꯇꯤꯗ ꯅꯩꯅꯕꯤꯌꯣꯕ꯫ ꯃꯅꯤꯄꯨꯔꯒꯤ ꯀꯣ, ꯀꯩꯅꯣꯁꯦ ꯀꯔꯤꯅꯣ, ꯁ꯭ꯇꯦꯇꯁꯁꯤ ꯀꯔꯤꯅꯣ? What is the political status of Manipur vis-a-vis the merger agreement ꯍꯥꯏꯔꯤꯕ? ꯑꯩꯗꯤ ꯑꯗꯨꯝ ꯍꯥꯏꯗꯦ, ꯁꯤꯗꯤ ꯃꯔꯖꯔ ꯑꯦꯒ꯭ꯔꯤꯃꯦꯟ ꯅꯠꯇꯦꯀꯣ ꯍꯥꯏꯔꯤꯗꯣ꯫ ꯃꯣꯏꯅ ꯏꯕ ꯃꯇꯝꯗꯁꯨ this agreement between ꯍꯥꯏꯅ ꯍꯥꯏꯌꯦꯕ, ꯃꯔꯖꯔ ꯑꯦꯒ꯭ꯔꯤꯃꯦꯟ ꯍꯥꯏꯕꯁꯤ ꯁꯨꯡꯄꯟ ꯄꯟꯗꯦꯕ ꯃꯣꯏꯒꯤ ꯇꯦꯛꯁꯇ꯫ ꯑꯗꯨꯅꯗꯤ ꯃꯁꯦ ꯅꯩꯅꯕꯤꯌꯣ ꯍꯥꯏꯕ꯫ ꯀꯨꯀꯤꯒꯤꯗꯤ ꯌꯨꯅꯤꯚꯔꯁꯤꯇꯤ ꯃꯌꯥꯝꯗ ꯇꯧꯔꯒ ꯑꯔꯥꯟꯕ ꯍꯤꯁꯇ꯭ꯔꯤ ꯃꯌꯥꯝ ꯄꯨꯊꯣꯔꯛꯏꯁꯤꯗꯤ꯫ ꯑꯩꯈꯣꯏꯒꯤ ꯑꯦꯀꯥꯗꯃꯤꯛꯁꯤꯌꯥꯟꯁꯤꯡꯁꯤ ꯀꯩꯗꯧ ꯂꯩꯒꯦꯕ? ꯑꯗꯨ ꯅꯠꯇꯕꯤꯗꯀꯣ, ꯀꯩꯝꯇ ꯂꯥꯏꯔꯤꯛ ꯂꯥꯏꯁꯨ ꯍꯩꯖꯗꯕ, ꯅꯣꯡꯃꯒꯤ ꯆꯔꯥ ꯇꯥꯟꯕ ꯃꯤꯅ ꯈꯨꯝꯒꯗꯕ ꯀꯣꯏꯁꯟꯁꯦ ꯋꯥꯍꯪ ꯈꯨꯈꯨꯝꯗ ꯈꯨꯝꯉꯦꯕ꯫ ꯅꯍꯥꯟ ꯑꯃ ꯐꯝꯃꯤꯟꯅꯩ ꯍꯥꯏꯌꯦ, ꯑꯩꯈꯣꯏꯒꯤ ꯑꯦꯒ꯭ꯔꯤꯃꯦꯟꯁꯦ ꯅꯥꯒꯥꯂꯦꯟꯒꯤ ꯁꯥꯇ꯭ꯔꯅ ꯀꯨꯞꯅ ꯅꯩꯅꯩꯅ, ꯃꯔꯝꯗꯤ ꯀꯩꯅꯣꯗ ꯃꯈꯣꯏꯁꯨ ꯑꯦꯒ꯭ꯔꯤꯃꯦꯟ ꯑꯃ ꯂꯩꯈ꯭ꯔꯤꯕꯅꯤꯅ꯫ ꯃꯣꯏꯗꯤ ꯐ꯭ꯔꯦꯝꯋꯥꯔꯛ ꯑꯦꯒ꯭ꯔꯤꯃꯦꯟꯅꯤ, ꯀꯩꯝ ꯌꯥꯎꯕ ꯅꯠꯇꯦ꯫ ꯀꯣꯟꯅ ꯏꯁꯟꯒꯗꯣꯔꯤꯅꯤ꯫ ꯑꯁꯤ ꯌꯦꯡꯉꯣ, ꯀꯩꯗꯧꯔꯦ? ꯅꯍꯥꯟꯗꯤ ꯂꯝꯐꯦꯟ ꯆꯠꯍꯜꯂꯅꯤ ꯍꯥꯏꯔꯦ꯫ ꯑꯗꯩꯗꯤ ꯑꯁ, ꯂꯝꯐꯦꯟ ꯆꯠꯍꯜꯂꯅꯦꯅ ꯁꯣꯏ ꯇꯧꯔ ꯃꯇꯨꯡꯗ ꯆꯠꯄ ꯌꯥꯔꯣꯏꯅ ꯊꯣꯛꯂꯛꯏ꯫ ꯑꯣꯐꯤꯁꯤꯌꯦꯜꯂꯤ ꯂꯩꯔꯤꯕ ꯆꯦꯗꯨꯗ ꯂꯧꯗꯣꯔꯤꯕ, ꯑꯟꯑꯣꯐꯤꯁꯤꯌꯦꯜꯗꯨꯗ ꯂꯧꯗꯣꯔꯤꯕ꯭ꯔꯥ? ꯑꯩꯈꯣꯏ ꯑꯦꯀꯥꯗꯃꯤꯛ ꯑꯣꯏꯅ ꯅꯩꯅꯁꯦꯕ꯫ ꯅꯣꯠ ꯑꯦꯁ ꯑꯦ ꯀꯣ, ꯄꯣꯂꯤꯇꯤꯀꯦꯜ ꯄꯥꯔꯇꯤ ꯑꯃꯒꯤ ꯀꯣ, ꯑꯄꯪꯕ ꯀꯣ, ꯐꯣꯂꯣꯋꯔ ꯑꯣꯏꯅ ꯅꯩꯅꯒꯨꯝꯁꯦꯕ꯫ ꯑꯩ ꯍꯥꯏꯖꯩꯁꯦꯀꯣ, ꯑꯩꯈꯣꯏꯁꯨ ꯑꯗꯨꯃꯥꯏꯅ ꯂꯧꯕꯤꯒꯅꯨ꯫ ꯑꯣꯀꯦ꯫ ꯑꯗꯨꯒ ꯁꯤ ꯉꯥꯏꯈꯣ, ꯑꯩ ꯑꯝꯇ ꯂꯣꯏꯁꯤꯟꯖꯒꯦꯕ꯫ ꯌꯥꯅꯤ, ꯌꯥꯅꯤ꯫ ꯑꯗꯨꯅ ꯍꯧꯖꯤꯛ ꯑꯩꯅ ꯍꯥꯏꯖꯩꯁꯦ, ꯍꯧꯖꯤꯛꯁꯦ ꯅꯝꯕꯔ 1, ꯃꯣꯗꯤꯅ ꯀꯔꯤ ꯂꯥꯎꯊꯣꯛꯑꯝꯒꯗꯒꯦ ꯍꯥꯏꯕꯗꯤꯀꯣ, ꯌꯦꯡꯁꯤꯀꯣ, ꯉꯁꯥꯏꯗꯨ ꯌꯦꯡꯉꯁꯤ꯫ ꯀꯩꯅꯣ, New Secretariat Building, Police Headquarter, ꯁꯤ ꯅꯠꯇ꯭ꯔꯣ ꯀꯪꯒ꯭ꯔꯦꯁꯅ ꯅꯍꯥꯟꯈꯩ ꯂꯥꯎ ꯂꯥꯛꯏꯁꯤꯕꯨ? ꯑꯩꯈꯣꯏ ꯃꯇꯝꯗ ꯁꯥꯔꯝꯕꯅꯤ, ꯍꯧꯖꯤꯛꯐꯥꯎ ꯀꯩꯗꯧꯔꯤꯒꯦꯅ? ꯁꯪꯒꯥꯕ ꯂꯥꯛꯆꯗꯧꯔꯤꯕ, ꯁꯤ ꯑꯗꯨꯝ ꯆꯩꯁꯟꯗꯣꯏꯁꯤ ꯀꯩꯒꯤꯅꯣꯕ? ꯃꯣꯏ ꯂꯥꯛꯑꯒ ꯁꯪꯒꯥꯒꯦ ꯍꯥꯏꯔꯤꯕ꯭ꯔꯥꯕ? ꯑꯁꯤ ꯐꯔꯕ ꯅꯠꯇ꯭ꯔꯣ? ꯀꯪꯒ꯭ꯔꯦꯁꯅ ꯇꯧꯔꯝꯃꯤꯁꯤꯗ, "ꯑꯦ, ꯅꯣꯏ ꯄꯩꯁꯥ ꯆꯥꯏ ꯅꯠꯇ꯭ꯔꯒ ꯆꯥꯗꯦ" ꯍꯥꯏꯕꯒꯤ ꯋꯥꯁꯦ ꯁꯨꯡꯂꯩ ꯂꯩꯇꯅ, ꯇꯨꯃꯤꯟꯅ ꯇꯧꯔꯒ, "ꯑꯦ, ꯅꯣꯏꯅ ꯇꯧꯔꯝꯕꯅꯤꯅ ꯍꯌꯦꯡ", ꯃꯔꯝꯗꯤ ꯀꯩꯅꯣꯗ, ꯑꯁꯤꯒꯤ ꯁꯪꯒꯥꯕ ꯃꯇꯝꯗ ꯑꯁꯤ ꯀꯅꯥꯅ ꯎꯔꯦꯞ ꯎꯌꯨꯡ ꯇꯝꯃꯝꯕꯅꯣ ꯍꯥꯏꯕꯗꯨꯗꯤ ꯃꯥꯔꯕꯜꯗ ꯊꯥꯔꯒ ꯂꯩꯔꯝꯃꯅꯤ꯫ ꯑꯩ ꯃꯗꯨ ꯃꯟꯃꯣꯍꯟ ꯁꯤꯡꯂ ꯅꯠꯇ꯭ꯔꯒꯅ ꯑꯩ ꯁꯣꯅꯤꯌꯥ ꯒꯥꯟꯙꯤ ꯑꯣꯏꯔꯝꯒꯗꯧ ꯃꯥꯜꯂꯤꯀꯣ, ꯃꯦꯗꯥꯝ꯫ ꯃꯥꯏ ꯃꯃꯤꯡꯁꯦ ꯊꯥꯗꯣꯔꯤꯕꯅꯦꯕ꯫ ꯑꯩꯈꯣꯏꯒꯤ ꯆꯤꯐ ꯃꯤꯅꯤꯁꯇꯔ ꯍꯥꯟꯅꯒꯤꯁꯦ ꯊꯥꯗꯣꯔꯤꯕꯅꯤ꯫ ꯏꯅꯣꯒ꯭ꯔꯦꯁꯟ ꯇꯧꯕꯒꯤ ꯑꯃ ꯊꯥꯗꯣꯔꯤꯕꯅꯤ꯫ ꯂꯣꯏꯅꯃꯛꯀꯤ ꯄꯥꯔꯠꯁꯤ ꯌꯥꯎꯗꯣꯔꯤꯕꯅꯤ꯫ ꯃꯅꯤꯄꯨꯔ ꯀꯣ, ꯄꯨꯂꯤꯁ ꯍꯥꯎꯁꯤꯡꯒꯤ, ꯅꯠꯇꯦ, ꯁꯣꯔꯤ, ꯄꯨꯂꯤꯁ ꯍꯦꯗꯀ꯭ꯋꯥꯔꯇꯔꯒꯤꯁꯨ ꯑꯗꯨꯁꯨ ꯑꯗꯨꯝ ꯌꯥꯎꯗꯣꯔꯤꯕꯅꯦꯕ꯫ ꯑꯗꯣ ꯃꯁꯦ ꯌꯥꯝ ꯐꯔꯦ, ꯑꯩꯈꯣꯏꯅ ꯇꯧꯔꯝꯕꯅꯦ, ꯑꯗꯨ ꯈꯤꯇꯪ ꯉꯟꯅꯗꯤ ꯇꯧꯍꯟꯅꯤꯡꯕꯅꯤ, ꯊꯦꯡꯃꯟꯈ꯭ꯔꯦ ꯍꯥꯏꯔꯁꯨ ꯑꯃꯕꯨ ꯍꯥꯏꯔꯁꯨ ꯌꯥꯏꯑꯕ꯫ ꯑꯗꯨꯒ ꯍꯌꯦꯡ ꯂꯥꯛꯄ ꯃꯇꯝꯁꯤꯗ ꯃꯤ ꯂꯥꯛꯏꯕ, ꯄꯣꯠ ꯄꯤꯒꯦꯅ ꯂꯥꯛꯏ ꯃꯤꯗꯨ ꯁꯥꯎꯅꯅꯕ ꯇꯧꯔꯒ ꯀꯔꯤꯅꯣ ꯍꯥꯏꯕ? ꯑꯩꯁꯦ ꯁꯥꯎꯅꯅꯕ ꯇꯧꯔꯒ ꯀꯔꯤꯅꯣꯕ ꯑꯩꯈꯣꯏꯅ ꯐꯪꯗꯣꯔꯤꯁꯦ? ꯃꯤꯒꯤꯗꯤ ꯍꯥꯏꯗꯣꯏꯅꯤꯀꯣ, ꯐ꯭ꯂꯦꯛ ꯐꯥꯎ ꯃꯊꯪ ꯑꯣꯟꯅꯅ ꯄꯥꯏꯔꯤꯕꯅꯤ ꯑꯥꯗꯗꯤ ꯀꯣ, ꯐ꯭ꯂꯦꯛ ꯒ꯭ꯌꯥꯟ ꯃꯦꯟ ꯇꯥꯄꯣꯟꯇꯦ꯫ ꯃꯔꯣꯟ ꯊꯣꯛꯏ ꯈꯪꯗꯦ, ꯊꯣꯛꯇꯦ ꯈꯪꯗꯦ, ꯑꯗꯨꯅ ꯈꯨꯔꯨꯝ ꯆꯟꯗꯅ ꯑꯃ ꯇꯧꯁꯤꯟꯗꯅ ꯃꯤꯗꯤ ꯂꯧꯅꯕ ꯍꯣꯠꯅꯔꯤꯕꯅꯤ꯫ ꯑꯗꯣ ꯀꯩꯁꯨ ꯀꯥꯏꯗꯦ, ꯑꯩꯅ ꯍꯥꯏꯕꯗꯤ ꯁꯦꯝ ꯄꯣꯂꯤꯇꯤꯀꯦꯜ ꯄꯥꯔꯇꯤ ꯀꯣ, ꯑꯁꯣꯝꯒꯤꯁꯨ ꯃꯣꯏꯅ ꯑꯣꯏꯕ, ꯁꯤꯒꯤꯁꯨ ꯑꯣꯏꯕ, ꯑꯁꯣꯝꯗꯅ ꯔꯤꯌꯦꯛꯁꯟ ꯑꯃ, ꯁꯤꯗ ꯔꯤꯌꯦꯛꯁꯟ ꯑꯃ, ꯁꯤꯗꯤ ꯇꯧꯕꯤꯒꯅꯨ꯫ ꯃꯥꯟꯅꯅ ꯄ꯭ꯔꯖꯥꯁꯦ ꯃꯥꯟꯅꯅ ꯆꯤꯡꯕꯤꯌꯨ, ꯆꯤꯡ ꯇꯝ ꯊꯨꯒꯥꯏꯕꯤꯒꯅꯨ꯫ ꯑꯩ ꯍꯥꯏꯖꯩꯁꯦ, ꯏꯂꯤꯒꯦꯜ ꯏꯃꯤꯒ꯭ꯔꯦꯟ ꯀꯔꯤ ꯀꯔꯥ ꯃꯌꯥꯝ ꯊꯣꯛꯆꯔꯛꯀꯅꯤ꯫ ꯆꯤꯡ ꯇꯝ ꯅꯨꯡꯁꯤꯅꯅ ꯄꯥꯜꯂꯛꯄꯁꯦ꯫ ꯑꯗꯨꯒ ꯑꯩꯅ ꯍꯥꯏꯖꯅꯤꯡꯕ ꯑꯃꯅ, ꯀꯣꯅꯨꯡ ꯍꯥꯏꯕꯁꯦ ꯁꯤꯅꯅꯦꯕ ꯂꯩꯕꯥꯛꯁꯤ ꯉꯥꯛꯂꯛꯏꯁꯦ꯫ ꯀꯣꯅꯨꯡ ꯍꯥꯏꯕ ꯏꯟꯁꯇꯤꯇ꯭ꯌꯨꯁꯟꯁꯨ ꯌꯥꯝ ꯄꯪꯅ ꯂꯧꯕꯤꯒꯅꯨ꯫ ꯍꯧꯖꯤꯛ ꯑꯩꯈꯣꯏꯗ ꯄꯣꯂꯤꯇꯤꯀꯦꯜ ꯄꯋꯥꯔ ꯂꯩꯇꯕꯒꯤ ꯋꯥꯅꯤ, ꯄꯣꯂꯤꯇꯤꯀꯦꯜ ꯄꯋꯥꯔꯁꯦ ꯃꯣꯏꯅ ꯂꯧꯊꯣꯛꯈꯤꯕ ꯋꯥꯅꯤ꯫ ꯑꯗꯨꯕꯨ ꯂꯩꯕꯥꯛꯁꯤ ꯄꯥꯜꯂꯛꯄꯒꯤ, ꯂꯩꯕꯥꯛꯁꯤ ꯅꯨꯡꯁꯤꯕꯒꯤ ꯏꯗꯨꯗꯤ ꯑꯩꯈꯣꯏ ꯀꯣꯅꯨꯡꯗ ꯉꯥꯎꯖꯔꯤꯕ ꯃꯤꯁꯤꯡꯁꯤꯒꯤ ꯊꯋꯥꯏꯗ, ꯊꯃꯣꯏꯗ ꯆꯦꯜꯂꯤ꯫ ꯑꯩꯈꯣꯏ ꯃꯅꯤꯄꯨꯔꯁꯦ ꯃꯥꯡꯕ ꯁꯨꯡꯌꯥ ꯌꯥꯔꯣꯏ ꯍꯥꯏꯕꯒꯤ ꯋꯥꯈꯜꯁꯦ ꯑꯩꯈꯣꯏꯗ ꯂꯩ ꯍꯥꯏꯕꯁꯤꯃꯗꯤ ꯃꯌꯥꯝꯅ ꯃꯁꯤ ꯈꯪꯕꯤꯌꯨ꯫ ꯑꯗꯨꯒ ꯃꯁꯤꯗꯩꯁꯤꯗ ꯐꯥꯒꯤ ꯖꯣꯒꯥꯏ ꯇꯧꯗꯅ ꯇꯧꯕꯗꯣ ꯇꯧꯕꯤꯒꯅꯨ꯫ ꯑꯗꯨ ꯅꯁꯥꯒꯤ ꯍꯤꯁꯇ꯭ꯔꯤꯗꯣ ꯅꯣꯏ ꯅꯩꯅꯕꯤꯌꯨ꯫ ꯅꯈꯣꯏ ꯂꯥꯏꯔꯤꯛ ꯇꯝꯃꯕꯅꯤꯅ ꯑꯩꯈꯣꯏ ꯏꯄꯥꯁꯤ ꯀꯔꯤꯅꯣ, ꯏꯃꯥꯁꯤ ꯀꯔꯤꯅꯣ, ꯏꯄꯨꯕꯣꯛꯁꯤ ꯀꯔꯤꯅꯣ ꯍꯥꯏꯕꯗꯣ ꯅꯩꯅꯕꯤꯌꯣꯕ꯫ ꯑꯗꯣ ꯑꯩ ꯃꯁꯦ ꯇꯁꯦꯡꯅ ꯍꯥꯏꯇꯥꯔꯒꯗꯤ ꯑꯩꯁꯦ ꯃꯁꯤ ꯋꯥꯁꯦ ꯌꯥꯝ ꯀꯜꯂꯝꯕꯁꯨ ꯌꯥꯏ, ꯑꯗꯨꯕꯨ ꯃꯁꯦ ꯑꯩ ꯏꯁꯥꯗꯅꯦꯕ ꯑꯩꯅ ꯆꯩꯖꯔꯤꯁꯦ꯫ ꯅꯈꯣꯏꯗ ꯉꯥꯡꯕ ꯃꯇꯝꯗ ꯑꯩ ꯏꯁꯥꯗꯁꯨ ꯆꯩꯔꯤꯅꯦꯕ꯫ ꯀꯔꯤꯒꯤ ꯑꯩ ꯑꯗꯨꯅꯦ ꯃꯤꯊꯤꯕꯣꯡ ꯍꯥꯏꯔꯤꯁꯦ, ꯃꯤꯒꯤ ꯊꯤꯔꯒ ꯄꯣꯡꯕ, ꯃꯤꯇꯝꯕꯥꯜ ꯃꯤꯒꯤ ꯃꯇꯧ ꯇꯝꯃꯒ ꯄꯥꯟꯕ, ꯑꯩꯈꯣꯏꯒꯤ ꯏꯁꯥꯒꯤ ꯑꯣꯏꯕ ꯄꯣꯠ ꯂꯩꯁꯦꯕꯀꯣ꯫ ꯑꯗꯨꯅ ꯃꯁꯤ ꯐꯖꯅ ꯇꯧꯁꯤ꯫ ꯑꯗꯨꯒ ꯇꯁꯦꯡꯅ ꯍꯥꯏꯇꯥꯔꯒꯗꯤ ꯃꯅꯤꯄꯨꯔꯒꯤ ꯄ꯭ꯔꯣꯕ꯭ꯂꯦꯝ ꯁꯣꯜꯕ ꯇꯧꯕꯗꯤ ꯌꯥꯝ ꯀꯨꯏꯅ ꯆꯪꯈꯤꯅꯤ꯫ ꯃꯔꯝꯗꯤ ꯀꯩꯅꯣꯗ ꯇꯥꯜꯂꯤꯕ ꯃꯌꯥꯝꯁꯦ ꯆꯨꯁꯟꯅꯕ ꯌꯥꯕ ꯑꯃꯠꯇ ꯅꯠꯇꯦ꯫ ꯍꯧꯖꯤꯛ ꯀꯣꯔꯠꯇ ꯇꯧꯔꯤꯗꯅ ꯃꯦꯗꯤꯌꯦꯁꯟ ꯍꯥꯏꯗꯅ, "ꯌꯥꯅꯔꯣ, ꯈꯠꯅꯕ ꯌꯥꯗꯦꯁꯦ", ꯃꯁꯤ ꯑꯗꯨꯒꯨꯝꯕ ꯇꯧꯕ ꯌꯥꯕ ꯅꯠꯇꯦꯕ꯫ ꯃꯔꯝꯗꯤ ꯀꯩꯅꯣꯗ ꯑꯩꯈꯣꯏꯒꯤ ꯑꯃ ꯄꯤꯌꯨ ꯍꯥꯏꯔꯦ, ꯑꯩꯈꯣꯏꯒꯤ ꯑꯃ ꯄꯤꯌꯨ ꯍꯥꯏꯔꯦ, ꯑꯩꯈꯣꯏꯅꯗꯤ ꯁꯨꯀꯥꯏ ꯀꯥꯏꯕ ꯌꯥꯔꯣꯏꯌꯦ, ꯀꯥꯏ ꯇꯤꯟꯅꯗꯧꯔꯤ ꯑꯗꯨꯗꯤ? ꯑꯗꯨꯅꯗꯤ ꯃꯁꯦ ꯀꯃꯥꯏꯅ ꯇꯧꯔꯤꯅꯣ, ꯀꯅꯥꯅ ꯏꯟꯁꯤꯜꯂꯛꯏꯅꯣ ꯀꯣ, ꯊꯥꯏꯅꯗꯒꯤ ꯂꯥꯛꯇꯕ ꯄꯣꯠ ꯑꯃ ꯍꯧꯖꯤꯛ ꯂꯥꯛꯏꯁꯦ ꯀꯅꯥꯅꯣ, ꯀꯅꯥꯒꯤ ꯊꯧꯏꯟꯁꯤꯟꯅꯣ? ꯑꯗꯨ ꯑꯣꯏꯇꯥꯔꯗꯤ ꯑꯗꯨꯒꯤ ꯃꯤꯗꯣ ꯂꯧꯊꯣꯛꯈ꯭ꯔꯁꯤ, ꯑꯗꯨꯒꯤ ꯃꯤꯗꯣ ꯂꯧꯊꯣꯛꯈ꯭ꯔꯁꯤ꯫ ꯃꯁꯤ ꯌꯥꯎꯍꯜꯂꯅꯨ꯫ ꯃꯣꯏꯗꯤ ꯁꯤꯗꯩꯁꯤꯗ ꯄꯣꯛꯄ ꯆꯥꯎꯕ ꯅꯠꯇꯦ, ꯃꯣꯏꯗꯤ ꯃꯄꯥꯟꯗꯒꯤ ꯆꯪꯉꯛꯄꯅꯤ꯫ ꯁꯤ ꯏꯟꯊꯣꯛꯑ ꯃꯇꯨꯡꯗ ꯄꯣꯠꯁꯤ ꯇꯥꯔꯛꯀꯗꯣꯔꯤꯅꯦꯕ꯫ ꯑꯗꯨ ꯇꯥꯅꯕ ꯍꯣꯠꯅꯕꯗꯗꯤ ꯍꯦꯛꯇ ꯍꯦꯛꯇ ꯁꯤ ꯑꯩꯈꯣꯏꯒꯤꯀꯣ, ꯀꯩꯅꯣꯁꯦ, ꯉꯥ ꯐꯥꯕꯗꯧꯅꯀꯣ, ꯍꯦꯛꯇ ꯀꯩꯅꯣ ꯈꯨꯠꯂꯥꯏ ꯊꯥꯗꯔꯒ ꯑꯣꯠꯄ ꯌꯥꯕ ꯄꯣꯠ ꯅꯠꯇꯦ ꯍꯥꯏꯕꯀꯣ꯫ ꯑꯗꯨꯅ ꯃꯁꯤ ꯑꯩꯈꯣꯏ ꯌꯥꯝ ꯆꯦꯛꯁꯤꯟꯅ ꯆꯠꯄ ꯑꯃ ꯆꯪꯉꯦ꯫ ꯑꯗꯨꯒ ꯏꯂꯦꯛꯇꯦꯗ ꯃꯦꯝꯕꯔ ꯉꯥꯛꯇꯅꯤ ꯑꯁꯣꯝ ꯅꯥꯀꯟꯒꯤꯁꯨ, ꯅꯈꯣꯏꯁꯨ ꯑꯣꯠ ꯑꯣꯐ ꯁꯦꯀ꯭ꯔꯦꯁꯤ ꯇꯧꯔꯤꯕ ꯉꯥꯛꯇꯅꯤ꯫ ꯑꯗꯨꯅ ꯑꯣꯠ ꯑꯣꯐ ꯁꯦꯀ꯭ꯔꯦꯁꯤꯗꯣ ꯉꯥꯛꯅ ꯆꯠꯄꯤꯌꯨ꯫ ꯑꯗꯨꯒ ꯃꯈꯣꯏꯗꯁꯨ ꯍꯥꯏꯗꯣꯛꯄ ꯌꯥꯗꯕ ꯄꯣꯠ ꯃꯌꯥꯝ ꯑꯃ ꯂꯩꯔꯝꯒꯅꯤ꯫ ꯑꯗꯨꯅ ꯃꯗꯣ ꯑꯩꯈꯣꯏꯒꯤ ꯄ꯭ꯔꯖꯥ ꯃꯌꯥꯝꯗꯁꯨ ꯑꯩꯈꯣꯏꯅ ꯈꯪꯍꯟꯕ ꯇꯥꯕꯅꯦꯕ ꯑꯗꯣ꯫ ꯑꯗꯨꯅ ꯄ꯭ꯔꯖꯥ ꯂꯝꯖꯤꯡꯕꯤꯌꯨ, ꯃꯔꯝꯗꯤ ꯀꯩꯅꯣꯗ ꯑꯩꯈꯣꯏ ꯎꯄꯥꯏ ꯂꯩꯇꯦ꯫ ꯅꯈꯣꯏꯅ ꯃꯁꯤꯡ ꯍꯦꯟꯗꯅ ꯄꯥꯟꯕ ꯃꯇꯝꯗ ꯅꯣꯏ ꯃꯈꯥꯗ ꯂꯥꯛꯀꯗꯧꯔꯤꯕꯅꯤ꯫ ꯑꯗꯨ ꯈꯪꯒꯗꯕ ꯑꯃꯗꯤ ꯅꯈꯣꯏꯅ ꯄꯥꯜꯂꯤꯉꯩ ꯃꯇꯝꯗ ꯀꯔꯝꯕ ꯅꯨꯃꯤꯠ ꯊꯥꯗꯕꯨ ꯏꯪꯅ ꯆꯤꯛꯅ ꯗꯤꯃꯥꯟ ꯑꯝꯇ ꯄꯤꯕ ꯌꯥꯎꯈ꯭ꯔꯒꯦꯅꯦ? ꯃꯤ ꯑꯃ ꯍꯦꯛ ꯁꯤꯗ꯭ꯔꯤꯕ ꯅꯥꯗ꯭ꯔꯤꯐꯥꯎ ꯗꯤꯃꯥꯟ ꯄꯤꯗꯕ ꯉꯥꯛꯇꯅꯤꯅ꯫ ꯑꯣꯀꯦ, ꯑꯣꯖꯥ ꯇꯣꯝꯆꯥ, ꯑꯩ ꯋꯥꯍꯪ ꯑꯃꯈꯛꯇꯪ ꯑꯩ ꯃꯔꯛ ꯊꯠꯆꯍꯧꯒꯦ꯫ ꯑꯣꯖꯥ ꯇꯣꯝꯆꯥꯗ ꯑꯩꯅ ꯈꯪꯖꯅꯤꯡꯉꯤꯁꯤꯅ, ꯍꯥꯏꯕꯗꯤ ꯑꯩꯈꯣꯏ ꯆꯨꯔꯥꯆꯥꯟꯄꯨꯔꯗꯗꯤ, ꯍꯥꯏꯕꯗꯤ ꯐꯅꯌꯥꯝ ꯍꯧꯖꯤꯛ ꯊꯨꯒꯥꯏꯕ ꯈꯣꯠꯈꯥꯏꯕ, ꯑꯩꯈꯣꯏꯒꯤ ꯀꯔꯐ꯭ꯌꯨ ꯊꯝꯖꯤꯟꯒꯦ ꯇꯥꯔꯒꯁꯨ ꯅꯔꯦꯟꯗ꯭ꯔ ꯃꯣꯗꯤꯁꯤ ꯌꯥꯝꯅ ꯋꯥꯔꯝꯂꯤ welcome ꯇꯧꯒꯅꯤ ꯍꯥꯏꯕꯒꯤ ꯀꯩꯅꯣ ꯑꯃꯈꯛ ꯑꯣꯖꯥ ꯇꯣꯝꯆꯥ ꯊꯝꯕꯤꯔꯤ꯫ ꯑꯗꯨꯕꯨ ꯂꯩꯔꯤꯕ ꯑꯩꯈꯣꯏꯒꯤ ꯀꯪꯂꯥꯗ, ꯏꯝꯐꯥꯜꯗꯗꯤ ꯍꯧꯖꯤꯛ ꯀꯔꯤ ꯍꯥꯏꯅꯤ, ꯑꯩꯈꯣꯏ ꯄꯥꯠꯂꯤꯉꯩꯗꯗꯤ ꯍꯩꯌꯤꯡꯗꯐꯥꯎ ꯅꯣꯟꯖꯧ ꯍꯥꯏꯕꯒꯤ ꯐꯤꯕꯝ ꯑꯃꯈꯛꯅꯦꯕ ꯑꯣꯖꯥ꯫ ꯁꯤꯒꯤ ꯃꯇꯥꯡꯁꯤꯗꯗꯤ ꯀꯔꯤ ꯍꯥꯏꯅꯤ, ꯈꯣꯏꯁꯥꯎꯅꯕ ꯃꯌꯥꯝꯅ ꯃꯍꯥꯛꯄꯨ ꯋꯥꯔꯝꯂꯤ welcome ꯇꯧꯔꯣꯏ ꯍꯥꯏꯕ ꯒ꯭ꯔꯨꯞ ꯑꯃꯁꯨ ꯌꯥꯎꯔꯤꯕ꯫ ꯑꯣꯖꯥ, ꯌꯥꯝ ꯇꯦꯟꯅ ꯊꯝꯕꯤꯌꯣꯕ꯫ ꯍꯌꯦꯡ ꯅꯔꯦꯟꯗ꯭ꯔ ꯃꯣꯗꯤ ꯂꯥꯛꯄꯁꯤ ꯇꯉꯥꯏ ꯐꯗꯅ ꯑꯩꯈꯣꯏ ꯃꯥꯁꯤ ꯊꯃꯣꯏꯗ ꯅꯨꯡꯉꯥꯏꯇꯕ, ꯄꯦꯟꯗꯕ ꯃꯌꯥꯝ ꯑꯃ ꯂꯩꯔꯒꯁꯨ, ꯃꯍꯥꯛꯁꯤ ꯂꯩꯔꯤꯕ ꯐꯤꯕꯝꯁꯤꯗ ꯑꯩꯈꯣꯏꯗꯤ ꯁꯣꯛꯏꯕꯅꯤꯅ, ꯑꯩꯈꯣꯏ ꯃꯈꯣꯏꯗ ꯇꯥꯡꯒ ꯍꯤꯡꯉꯤꯕꯅꯤꯅ, ꯃꯥꯁꯦ ꯋꯥꯔꯝꯂꯤ welcome ꯇꯧꯕꯁꯤ ꯇꯧꯐꯝ ꯊꯣꯛꯏ, ꯊꯣꯛꯇꯦ, ꯑꯣꯖꯥ? ꯁꯤ ꯃꯇꯥꯡꯗ ꯑꯃ ꯍꯥꯏꯖꯒꯦꯀꯣ꯫ ꯃꯥꯏ ꯃꯥꯏ ꯑꯣꯄꯤꯅꯤꯌꯟꯅꯤ꯫ ꯑꯩꯅ ꯄꯥꯝꯖꯩ ꯍꯥꯏꯗꯅ ꯃꯤ ꯑꯃꯗ ꯋꯥꯔꯝꯂꯤ welcome ꯇꯧ ꯍꯥꯏꯕꯗꯤ ꯌꯥꯗꯦ꯫ ꯑꯩꯒꯤ ꯃꯣꯠꯇꯗꯤ ꯑꯩꯈꯣꯏꯗꯤ ꯉꯔꯥꯡ ꯃꯤꯇꯤꯡ ꯇꯧꯋꯦ, ꯑꯩ ꯍꯥꯏ, ꯍꯣꯏ, ꯑꯣꯛꯐꯝ ꯊꯣꯛꯑꯦ, ꯑꯣꯛꯀꯗꯕꯅꯤ꯫ ꯃꯔꯝꯗꯤ ꯀꯩꯅꯣ, ꯃꯥ ꯑꯩꯈꯣꯏꯒꯤꯗꯃꯛꯇ ꯌꯥꯝ ꯇꯧꯕꯤꯔꯛꯄ ꯃꯤ ꯑꯃꯅꯤ꯫ ꯀꯝꯄꯦꯔꯤꯖꯟ ꯇꯧꯕ ꯃꯇꯝꯗꯀꯣ꯫ ꯑꯗꯨꯒ ꯑꯩꯈꯣꯏ ꯃꯦꯟ ꯏꯟ ꯄꯋꯥꯔꯗꯨꯗ ꯍꯥꯏꯗꯗꯅ ꯃꯦꯟ ꯏꯟ ꯑꯣꯄꯣꯖꯤꯁꯟꯗ ꯑꯩꯈꯣꯏ ꯀꯔꯤꯒꯤ ꯆꯠꯇꯣꯏꯅꯣ? ꯃꯣꯏ ꯄꯤꯕ ꯉꯝꯒꯗ꯭ꯔꯣ? ꯈꯔꯒꯦꯅ ꯄꯤ ꯉꯝꯒꯗ꯭ꯔꯣ? ꯈꯔꯒꯦꯗ ꯆꯠꯂꯒꯦꯅꯦ, ꯃꯥ ꯄꯤꯒꯦꯔꯣ? ꯁꯤꯃ꯫ ꯑꯇꯣꯞꯄ ꯑꯃ ꯀꯪꯂꯥꯗ ꯇꯧꯏ, ꯌꯥꯝꯅ ꯀꯥꯆꯤꯟ ꯑꯃꯅꯦ ꯍꯥꯏꯕꯒꯤꯀꯣ, ꯑꯩ ꯃꯁꯤ ꯀꯩꯅꯣ ꯍꯥꯏꯒꯦ꯫ ꯀꯪꯂꯥ ꯏꯁ ꯑꯦ ꯚꯦꯔꯤ ꯏꯟꯁꯤꯒꯅꯤꯐꯤꯀꯦꯟ, ꯌꯥꯝ ꯊꯤꯅ ꯂꯨꯕꯖꯥꯠꯅꯤ꯫ ꯑꯗꯨꯅ ꯑꯩꯗꯤ ꯍꯌꯦꯡ ꯃꯣꯗꯤꯅ ꯀꯪꯂꯥꯗ ꯂꯥꯛꯑꯒ ꯊꯕꯛ ꯈꯔ ꯇꯧꯔꯅꯤ ꯍꯥꯏꯕꯁꯦ ꯃꯥ ꯃꯁꯥ ꯈꯪꯖꯒꯗꯕꯅꯤ꯫ ꯀꯪꯂꯥ ꯍꯥꯏꯕꯁꯦ ꯆꯪꯕ ꯀꯤꯅꯔꯤꯕ ꯃꯐꯝꯅꯤ꯫ ꯀꯪꯒ꯭ꯔꯦꯁꯀꯤ ꯃꯇꯝꯗ ꯀꯪꯂꯥ ꯃꯅꯨꯡꯗ ꯀꯣ, ꯑꯦꯁꯦꯝꯕ꯭ꯂꯤ ꯁꯥꯒꯦ ꯇꯧꯕ ꯃꯇꯝꯗ ꯃꯣꯏ ꯂꯦꯞꯈ꯭ꯔꯤꯅꯤ꯫ ꯃꯔꯝꯗꯤ, "ꯍꯦ, ꯃꯁꯤꯗꯤ ꯂꯥꯏꯐꯝꯅꯤ, ꯁꯤꯗꯗꯤ ꯑꯣꯏꯗꯕ ꯄꯥꯗꯕ ꯇꯧꯕ ꯌꯥꯕ ꯃꯐꯝ ꯅꯠꯇꯦ" ꯍꯥꯏꯗꯅ ꯑꯇꯣꯞꯄꯗ ꯍꯣꯡꯈꯤꯕꯅꯤꯀꯣ꯫ ꯃꯁꯤꯃ ꯑꯩ ꯍꯥꯏꯖꯒꯦ꯫ ꯑꯗꯨꯅ ꯍꯌꯦꯡ ꯀꯪꯂꯥꯗ ꯃꯥꯅ ꯇꯧꯒꯗꯧꯔꯤꯁꯦ, ꯀꯪꯂꯥꯗ ꯆꯪꯉꯒ ꯇꯧꯕꯁꯦ, ꯑꯥꯒꯤ ꯄꯕ꯭ꯂꯤꯛ ꯒ꯭ꯔꯥꯎꯟꯒꯨꯝꯕꯗꯨ ꯅꯠꯇꯦ꯫ ꯄꯕ꯭ꯂꯤꯛ ꯒ꯭ꯔꯥꯎꯟꯁꯤ ꯏꯁꯩ ꯅꯣꯡꯃꯥꯏ ꯇꯧꯐꯝꯅꯤ ꯀꯣ꯫ ꯑꯗꯨꯗꯤ ꯃꯥꯅ ꯍꯥꯏꯅꯤꯡꯕ ꯍꯥꯏꯕ ꯌꯥꯏ꯫ ꯀꯪꯂꯥ ꯍꯥꯏꯕꯁꯤꯗ ꯂꯥꯛꯇꯥꯔꯒꯗꯤ ꯑꯁꯦꯡꯕꯁꯦ ꯊꯣꯛꯂꯛꯀꯗꯧꯔꯤꯅꯤ ꯀꯣ꯫ ꯑꯗꯨꯅ ꯀꯪꯂꯥ ꯍꯥꯏꯕꯁꯦ ꯑꯩꯈꯣꯏꯒꯤ ꯃꯅꯤꯄꯨꯔꯒꯤꯗꯃꯛꯇꯗꯤ ꯌꯥꯝꯅ ꯊꯤꯅ ꯀꯩꯅꯣ ꯂꯨꯕ ꯃꯐꯝꯅꯤ꯫ ꯑꯗꯨꯒ ꯃꯅꯤꯄꯨꯔꯁꯦ ꯊꯥꯏꯅ ꯑꯍꯜ ꯂꯃꯟꯅ ꯍꯥꯏꯕꯗꯀꯣ, ꯁꯨꯃꯥꯏꯅ ꯍꯥꯏꯕ ꯑꯣꯏꯔ ꯃꯥꯜꯂꯦ, ꯍꯥꯟꯅ ꯀꯣ, ꯍꯥꯟꯅ ꯁꯥꯕ ꯀꯣꯟꯅ ꯂꯣꯏꯕ ꯂꯝꯅꯦ ꯍꯥꯏꯗꯅꯀꯣ꯫ ꯑꯗꯨꯅ ꯑꯩꯈꯣꯏꯒꯤ ꯂꯩꯕꯥꯛꯁꯦ ꯌꯥꯝꯅ ꯂꯨꯕ ꯂꯩꯕꯥꯛꯅꯤ꯫ ꯀꯪꯂꯥ ꯍꯥꯏꯕꯁꯤꯅ ꯑꯩꯈꯣꯏꯒꯤ ꯃꯀꯣꯛꯅꯤ, ꯂꯦꯝꯐꯨꯅꯤꯀꯣ꯫ ꯈ꯭ꯋꯥꯏꯗꯒꯤ ꯃꯔꯨꯑꯣꯏꯕ ꯂꯥꯏꯐꯝꯁꯦ ꯁꯤꯗ ꯂꯩꯕꯅꯤ꯫ ꯂꯥꯏꯐꯝ ꯑꯃꯗ ꯂꯥꯛꯑꯒ ꯊꯕꯛ ꯑꯃ ꯇꯧꯔꯕ ꯍꯥꯏꯕꯁꯦ, ꯃꯁꯤ ꯑꯩꯈꯣꯏ ꯏꯔꯥꯏ ꯂꯥꯏꯅ ꯑꯩꯈꯣꯏ ꯂꯧꯒꯨꯝꯁꯤ꯫ ꯑꯗꯨꯒ ꯑꯩ ꯉꯁꯥꯏ ꯍꯥꯏꯖꯕꯗꯣ, ꯍꯌꯦꯡ ꯃꯅꯤꯄꯨꯔ ꯏꯪꯒꯗ꯭ꯔꯥ ꯂꯥꯡꯒꯗ꯭ꯔꯥ ꯍꯥꯏꯕꯁꯦ ꯍꯌꯦꯡꯁꯦ, ꯍꯌꯦꯡ ꯇꯦꯁ ꯇꯧꯕꯗ ꯈꯪꯅꯗꯣꯔꯤꯅꯦ꯫ ꯑꯣꯀꯦ꯫ ꯑꯩ ꯁꯤ ꯈꯤꯇꯪ ꯑꯣꯀꯦ, ꯍꯥꯏꯖꯒꯦ꯫ Thank you very much. ꯑꯩꯈꯣꯏꯒꯤ ꯑꯣꯖꯥ ꯇꯣꯝꯆꯥꯅ ꯊꯝꯕꯤꯔꯤꯕ ꯋꯥꯐꯝꯁꯤꯃꯛ, ꯍꯥꯏꯕꯗꯤ ꯀꯪꯂꯥ ꯍꯥꯏꯕꯁꯤ ꯌꯥꯝꯅ ꯑꯩꯈꯣꯏꯒꯤ ꯃꯩꯇꯩꯒꯤ ꯑꯣꯏꯅꯗꯤ ꯑꯗꯨꯛꯀꯤ ꯃꯇꯤꯛ ꯂꯨꯈ꯭ꯔꯕ ꯃꯐꯝ ꯑꯃꯈꯛꯅꯤ꯫ ꯍꯥꯏꯔꯤꯕ ꯑꯩꯈꯣꯏꯒꯤ ꯂꯥꯏꯐꯝꯁꯤꯗ ꯑꯩꯈꯣꯏꯒꯤ ꯁ꯭ꯔꯤ ꯅꯔꯦꯟꯗ꯭ꯔ ꯃꯣꯗꯤꯅ ꯂꯥꯛꯄ ꯃꯇꯝꯗ, ꯍꯥꯏꯔꯤꯗꯤ ꯑꯩꯈꯣꯏ ꯄꯕ꯭ꯂꯤꯛ ꯒ꯭ꯔꯥꯎꯟꯗ ꯇꯧꯕꯗꯨꯒ ꯁꯤꯗ ꯇꯧꯕ ꯈꯦꯠꯅꯕꯅꯤꯅ, ꯑꯦꯠꯂꯤꯁ ꯃꯥ ꯀꯔꯤꯒꯨꯝꯕ ꯑꯐꯕ ꯊꯕꯛ ꯈꯔꯗꯤ ꯁꯨꯡꯁꯣꯏ ꯁꯣꯏꯗꯅ ꯇꯧꯔꯝꯒꯅꯤ ꯍꯥꯏꯕꯒꯤ ꯑꯣꯖꯥ ꯇꯣꯝꯆꯥꯒꯤ, ꯍꯥꯏꯗꯤ ꯌꯥꯝ ꯄꯣꯖꯤꯇꯤꯚ ꯑꯣꯏꯕ ꯏꯅꯔꯖꯤ ꯑꯃꯈꯛ ꯂꯩꯔꯤꯕꯗꯣ, ꯃꯗꯨꯃꯛ ꯑꯣꯖꯥ ꯃꯗꯨ ꯊꯣꯛꯂꯛꯄ ꯑꯣꯏꯁꯅꯨ ꯍꯥꯏꯕ ꯋꯥꯔꯣꯜꯁꯨ ꯑꯩ ꯑꯦꯟꯗꯣꯔꯁ ꯇꯧꯖꯒꯦ꯫ ꯃꯈꯥ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯑꯗꯨꯝ ꯈꯤꯇꯪ ꯇꯦꯟꯇꯛꯅ ꯊꯝꯕꯤꯌꯣ꯫ ꯑꯣꯖꯥ, ꯑꯩꯈꯣꯏꯒꯤ ꯂꯥꯛꯀꯗꯣꯔꯤꯁꯤ ꯀꯔꯣꯔ 8,500ꯒꯤ ꯑꯩꯈꯣꯏ ꯄ꯭ꯔꯣꯖꯦꯛꯁꯦ ꯑꯟꯚꯤꯜ ꯇꯧꯒꯗꯣꯔꯤꯕꯅꯤ꯫ ꯃꯁꯤꯗ ꯆꯨꯔꯥꯆꯥꯟꯄꯨꯔꯒꯤ ꯑꯣꯏꯅ 7,344ꯅꯤ ꯌꯥꯎꯔꯤꯁꯦ ꯄꯦꯀꯦꯖꯁꯦ꯫ ꯑꯩꯈꯣꯏꯒꯤ ꯁꯣꯝꯗ ꯑꯩꯈꯣꯏꯒꯤ ꯇꯝꯒꯤ ꯍꯥꯏꯇꯥꯔꯦ, ꯁꯤꯗꯅ 1,157 ꯈꯛꯇꯅꯤ꯫ ꯃꯁꯤꯗ ꯑꯩꯈꯣꯏ ꯉꯁꯥꯏ ꯑꯣꯖꯥꯅꯁꯨ ꯄꯟꯕꯤꯈꯤꯕꯗ, ꯃꯍꯥꯛꯅ ꯂꯥꯛꯄꯁꯤꯗ ꯑꯩꯈꯣꯏꯅ ꯄꯥꯝꯃꯤꯁꯤ ꯖꯁꯇꯤꯁꯅꯤ, ꯄꯤꯁꯅꯤ, ꯑꯗꯨꯒ ꯂꯩꯔꯤꯕ IDPꯁꯤꯡꯒꯤ ꯔꯤꯍꯦꯕꯤꯂꯤꯇꯦꯁꯟꯅꯤ꯫ ꯑꯗꯨꯗ ꯑꯩꯈꯣꯏꯒꯤ IDPꯁꯤꯡꯒꯤ ꯄꯦꯀꯦꯖ ꯌꯥꯎꯔꯛꯇꯕꯁꯤꯒꯤ ꯃꯇꯥꯡꯁꯤꯗꯗꯤ, ꯑꯣꯖꯥ ꯇꯣꯝꯆꯥ ꯀꯔꯤ ꯀꯃꯥꯏꯅ ꯊꯝꯕꯤꯅꯤꯡꯉꯤ? ꯃꯁꯤ ꯑꯩꯅ ꯍꯥꯏꯖꯅꯤꯡꯕꯗꯤ, IDPꯒꯤꯗꯃꯛꯇꯗꯤ ꯄꯦꯀꯦꯖ ꯑꯣꯏꯅ ꯍꯧꯖꯤꯛꯇꯤ ꯂꯩꯒꯗꯕ ꯃꯥꯟꯗꯦ꯫ ꯃꯔꯝꯗꯤ ꯀꯩꯅꯣꯗ, IDPꯒꯤ ꯄꯩꯁꯥ ꯑꯗꯨꯝ ꯀꯥꯏꯔꯝꯃꯤ꯫ ꯄꯩꯁꯥ ꯃꯣꯏꯅ ꯆꯨꯝꯅ ꯁꯤꯖꯤꯟꯅꯕ, ꯂꯥꯟꯅ ꯁꯤꯖꯤꯟꯅꯕꯗꯤ ꯅꯍꯥꯟ ꯇꯛꯈꯠꯅꯈ꯭ꯔꯦꯗꯅꯀꯣ꯫ ꯑꯗꯨꯃꯥꯏꯅ ꯊꯣꯛꯆꯔꯛꯀꯅꯤ꯫ ꯃꯔꯝꯗꯤ ꯀꯩꯅꯣꯗ, IDPꯁꯤꯡꯁꯤ ꯑꯩꯈꯣꯏ ꯁꯨꯄ꯭ꯔꯤꯝ ꯀꯣꯔꯠꯇ ꯂꯩꯔꯤꯕꯅꯤ꯫ ꯁꯨꯄ꯭ꯔꯤꯝ ꯀꯣꯔꯠꯇ ꯃꯣꯏꯅ ꯑꯦꯐꯤꯗꯦꯕꯤꯠ ꯄꯤꯕ ꯃꯇꯝꯗ ꯃꯈꯣꯏꯒꯤ ꯗꯔꯀꯥꯔ ꯂꯩꯕꯁꯤꯡꯁꯦ ꯑꯩꯈꯣꯏ ꯂꯣꯏꯅꯃꯛ ꯃꯣꯏ ꯄꯩꯁꯥꯁꯦ ꯀꯥꯏꯊꯣꯛꯑꯦ ꯍꯥꯏꯅ ꯑꯃ ꯂꯩꯔꯤꯕꯀꯣ꯫ ꯂꯣꯏꯁꯤꯜꯂꯛꯄ ꯃꯇꯝꯗ ꯇꯁꯦꯡꯅ ꯍꯧꯖꯤꯛ ꯀꯩꯅꯣꯁꯤ, ꯑꯩꯈꯣꯏꯒꯤꯀꯣ, ꯑꯩꯈꯣꯏꯅꯕꯨꯗꯤ ꯌꯥꯝ ꯊꯨꯍꯟꯅꯤꯡꯕ, ꯊꯨꯕ ꯌꯥꯔꯣꯏꯗꯕ ꯈꯔ ꯂꯩꯌꯦꯕꯀꯣ꯫ ꯃꯔꯝꯗꯤ ꯀꯩꯅꯣꯗ, IDP ꯍꯜꯍꯟꯕ ꯍꯥꯏꯁꯦ ꯃꯥꯏ ꯃꯌꯨꯝ ꯃꯀꯩꯗꯤ ꯀꯅꯥꯅ ꯁꯥꯗꯧꯔꯤ? ꯃꯣꯏꯗꯤ ꯌꯨꯝ ꯁꯥꯕꯒꯤ ꯂꯨꯄꯥ ꯂꯥꯈ 1, ꯂꯥꯈ 4 ꯄꯤꯅꯦꯕ, 5 ꯄꯤꯅꯦ꯫ ꯃꯤ ꯀꯔꯣꯔ ꯀꯔꯣꯔꯒꯤ ꯌꯨꯝ ꯃꯩ ꯌꯥꯝ ꯆꯥꯛꯈ꯭ꯔꯦꯅ꯫ ꯒꯣꯔꯃꯦꯟꯅ ꯄꯨꯊꯣꯛꯀꯗꯧꯔꯤꯕ꯭ꯔꯥ, ꯅꯠꯇ꯭ꯔꯒ ꯃꯩ ꯊꯥꯔꯤꯕ ꯃꯈꯣꯏꯗ ꯅꯝꯗꯧꯔꯤꯕ꯭ꯔꯥ ꯍꯥꯏꯕꯒꯤ ꯄꯣꯠ ꯑꯃꯈꯛ ꯂꯩꯌꯦꯕ꯫ ꯑꯁꯤ ꯌꯥꯝ ꯂꯨꯕ ꯄꯣꯠ ꯑꯃꯅꯦꯕ꯫ ꯑꯗꯨꯅ ꯍꯧꯖꯤꯛ ꯌꯥꯝ ꯁꯝꯅ ꯍꯥꯏꯔꯕꯗ IDPꯁꯤꯡ ꯍꯜꯍꯟꯕꯁꯤ ꯌꯥꯝ ꯃꯊꯧ ꯇꯥꯏ꯫ ꯃꯁꯤꯃ ꯃꯌꯥꯝꯅ ꯂꯣꯏꯅꯃꯛ ꯌꯥꯅꯕ ꯋꯥꯐꯝꯅꯤ꯫ ꯑꯗꯨꯕꯨ ꯐꯣꯔꯃꯨꯂꯥ ꯑꯃ ꯄꯨꯊꯣꯛꯄ ꯆꯪꯉꯤ꯫ ꯑꯩꯈꯣꯏꯅ ꯍꯟꯖꯟ ꯍꯟꯖꯟ ꯍꯥꯏꯖꯈ꯭ꯔꯦ, ꯑꯩꯈꯣꯏꯒꯤ ꯇꯝꯄꯥꯛꯀꯤ IDPꯇꯪ ꯀꯣ, ꯃꯤꯇꯩꯒꯤ IDPꯇꯪ ꯍꯜꯂꯒ ꯃꯈꯣꯏꯒꯤ IDPꯁꯤꯡ ꯁꯣꯝꯗ ꯂꯥꯛꯍꯜꯂꯣꯏ ꯍꯥꯏꯕꯗꯤ ꯌꯥꯔꯣꯏ꯫ ꯑꯗꯨꯕꯨ ꯌꯥꯝ ꯂꯨꯕ ꯑꯃꯗꯤ ꯃꯈꯣꯏꯅ ꯁꯤꯗ ꯂꯩꯔꯝꯃꯦ, ꯃꯈꯣꯏꯒꯤ ꯃꯔꯛꯇ ꯑꯩꯈꯣꯏ ꯏꯂꯤꯒꯦꯜ ꯏꯃꯤꯒ꯭ꯔꯦꯟꯠꯀꯤ ꯃꯌꯥꯝ ꯑꯃ ꯀꯝꯄ꯭ꯂꯦꯟ ꯇꯧꯅꯔꯤꯕꯀꯣ꯫ ꯑꯗꯨ ꯑꯣꯏꯇꯥꯔꯒꯗꯤ ꯃꯈꯣꯏꯅ ꯆꯪꯉꯛꯀꯦ ꯍꯥꯏꯕ ꯃꯇꯝꯗꯗꯤ ꯑꯩꯈꯣꯏꯅ ꯁ꯭ꯀ꯭ꯔꯤꯅꯤꯡ ꯇꯧꯕ ꯑꯃ ꯆꯪꯗꯕ꯭ꯔꯥꯕ? ꯍꯥꯟꯅ ꯏꯝꯐꯥꯜ ꯃꯅꯨꯡꯗ ꯌꯨꯝ ꯁꯥꯗꯅ ꯂꯩꯔꯝꯃꯤꯁꯤꯡꯁꯦ ꯂꯥꯏꯔꯕ ꯑꯝꯇ ꯅꯠꯇ꯭ꯔꯦꯀꯣ꯫ ꯃꯌꯨꯝ ꯃꯀꯩ ꯌꯥꯝ ꯐꯖꯅ ꯁꯥꯕ ꯉꯥꯛꯇꯅꯤ꯫ ꯑꯗꯣ ꯇꯁꯦꯡꯅ ꯑꯁꯦꯡꯕ ꯑꯩꯈꯣꯏꯒꯤ ꯃꯅꯤꯄꯨꯔꯒꯤꯗ ꯀꯨꯏꯅ ꯂꯩꯔꯕ ꯃꯤꯔꯥ, ꯃꯄꯥꯟꯗꯒꯤ ꯆꯪꯉꯛꯄ꯭ꯔꯥ ꯍꯥꯏꯕꯁꯤ ꯌꯦꯡꯕ ꯇꯥꯔꯒꯗꯤ ꯍꯧꯖꯤꯛ ꯑꯩꯈꯣꯏꯅ ꯅꯥꯝꯃ ꯈꯛꯇꯒꯤ ꯋꯥ ꯉꯥꯡꯕꯗꯤ ꯌꯥꯔꯣꯏꯕ꯫ ꯃꯁꯤ ꯌꯥꯝ ꯂꯨꯕ ꯄꯣꯠ ꯑꯃꯅꯦꯕꯀꯣ꯫ ꯑꯗꯨꯕꯨ ꯍꯧꯖꯤꯛ ꯂꯝꯕꯦꯟꯁꯦ ꯃꯁꯤ ꯃꯣꯏ ꯃꯁꯥ ꯌꯥꯎꯗꯕꯅꯤꯅ ꯑꯩ ꯋꯥꯗꯤ ꯍꯥꯏꯅꯤꯡꯗ꯭ꯔꯦꯕꯀꯣ꯫ ꯃꯁꯥ ꯌꯥꯎꯗꯕꯒꯤꯗꯤ ꯑꯩ ꯈꯟꯅꯕꯗ ꯌꯥꯎꯅꯤꯡꯗꯦ꯫ ꯂꯝꯕꯦꯟꯁꯤ ꯃꯣꯏꯅ ꯍꯥꯡꯉꯅꯤ ꯍꯥꯏꯔꯦ꯫ ꯒꯣꯔꯃꯦꯟꯅ ꯍꯥꯡꯕ ꯅꯠꯇꯦꯀꯣ, ꯑꯩꯈꯣꯏ ꯂꯝꯕꯦꯟꯁꯤ ꯆꯠꯍꯜꯂꯅꯤ ꯍꯥꯏꯔꯦꯀꯣ꯫ ꯑꯗꯨ ꯀꯔꯤ ꯍꯥꯏꯔꯦ? ꯑꯩꯈꯣꯏ ꯉꯁꯤꯐꯥꯎ ꯊꯤꯡꯗꯦ ꯍꯥꯏꯔꯦ꯫ ꯃꯣꯏ ꯆꯦꯟꯕ ꯍꯧꯔꯛꯑꯕꯅꯦ ꯃꯁꯤꯀꯣ꯫ ꯃꯣꯏ ꯑꯩꯈꯣꯏ ꯂꯝꯕꯦꯟ ꯊꯤꯡꯗꯦ ꯍꯥꯏꯀꯣ, ꯑꯩꯈꯣꯏ ꯀꯩꯗꯧꯉꯩꯗ ꯂꯝꯕꯦꯟ ꯊꯤꯡꯈꯤꯕ ꯂꯩꯇꯦ ꯍꯥꯏꯕꯁꯤ ꯃꯣꯏ ꯍꯥꯏꯌꯦꯕꯀꯣ꯫ ꯐꯔꯦ, ꯁꯤ ꯃꯣꯏ ꯑꯣꯏꯗꯧ ꯉꯥꯡꯕꯅꯤ꯫ ꯑꯗꯨꯒ ꯍꯦꯛ ꯆꯦꯁꯤ ꯊꯣꯛꯂꯛꯄ ꯃꯇꯨꯡꯗꯒꯤꯗꯤ ꯆꯠꯍꯜꯂꯣꯏ ꯍꯥꯏꯕꯒꯤ ꯄꯣꯠ ꯑꯃꯈꯛ ꯂꯩꯔꯦ꯫ ꯑꯗꯨꯅ ꯃꯁꯦ ꯑꯩꯈꯣꯏ ꯉꯁꯤ ꯍꯦꯛꯇꯀꯣ, ꯑꯩꯈꯣꯏꯒꯤ ꯍꯦꯛꯇ ꯌꯨꯝꯒꯤꯀꯣ ꯅꯨꯄꯤ ꯑꯉꯥꯡꯒ ꯉꯥꯡꯅꯕꯗꯧꯅ ꯍꯦꯛꯇ ꯅꯣꯡꯃꯗ ꯍꯦꯛꯇ ꯂꯣꯏꯁꯤꯟꯅꯕ ꯌꯥꯕ ꯅꯠꯇꯦꯕ꯫ ꯄꯣꯠ ꯑꯃ ꯂꯥꯛꯈꯤꯅꯦꯕ꯫ ꯅꯣꯏꯅꯗꯤ ꯁꯨꯃꯥꯏꯅ ꯍꯥꯏꯔꯦ, ꯃꯣꯏꯅ ꯁꯨꯃꯥꯏꯅ ꯍꯥꯏꯔꯦ, ꯁꯤ ꯀꯔꯤꯅꯣ ꯇꯧꯔꯤꯁꯦ? ꯅꯠꯇ꯭ꯔꯥ? ꯑꯩꯈꯣꯏ ꯅꯨꯄꯤ ꯃꯌꯥꯝ ꯑꯃ ꯁꯤꯗ ꯆꯠꯀꯦ ꯍꯥꯏ, ꯅꯣꯏ ꯆꯠꯍꯟꯗ꯭ꯔꯦ ꯀꯔꯤꯒꯤꯅꯣ? ꯍꯥꯏꯗꯤ ꯆꯦꯗ ꯆꯠꯅꯕ ꯑꯃ ꯆꯪꯉꯦꯕ꯫ ꯐꯔꯦ, ꯃꯣꯏꯅ ꯍꯪꯕ ꯌꯥꯏ, ꯅꯨꯄꯤ ꯃꯌꯥꯝ ꯆꯠ ꯇꯥꯔꯒꯗꯤ ꯀꯔꯤꯒꯨꯝꯕ ꯄꯦꯁꯦꯟꯖꯔ ꯕꯁ ꯊꯥꯔꯤ, ꯃꯁꯤꯗ ꯇꯣꯡꯉꯒ ꯆꯠꯀꯦꯅ ꯇꯣꯉꯥꯟꯕ ꯑꯃꯅꯤ꯫ ꯅꯣꯏꯅ ꯏꯟꯀꯣ, ꯃꯥꯁ ꯑꯣꯏꯅ ꯆꯠꯀꯦ ꯍꯥꯏꯇꯥꯔꯒꯗꯤ ꯅꯣꯏ ꯀꯔꯤ ꯃꯔꯝꯒꯤꯅꯣ? ꯃꯔꯝꯗꯤ ꯀꯩꯅꯣꯗ ꯍꯧꯖꯤꯛꯇꯤ ꯌꯥꯝꯅ ꯊꯥꯖꯅꯗꯕ ꯑꯃ ꯂꯩꯕꯅꯤꯅꯀꯣ꯫ ꯍꯥꯏꯗꯤ ꯉꯁꯥꯏꯒꯤ ꯍꯧꯖꯤꯛ ꯍꯦꯛꯇ ꯐꯅꯥꯏ ꯁꯥꯄꯩꯗꯨꯅꯤꯅꯦ꯫ ꯑꯩꯈꯣꯏ ꯁꯥꯇ꯭ꯔ ꯑꯣꯏꯔꯤꯉꯩꯗ ꯑꯩꯈꯣꯏ ꯁ꯭ꯇ꯭ꯔꯥꯏꯛ ꯆꯠꯂꯛꯏꯅꯤ꯫ ꯁ꯭ꯇ꯭ꯔꯥꯏꯛ ꯆꯠꯄ ꯃꯇꯝꯗ ꯑꯩꯈꯣꯏ ꯅꯨꯡ ꯊꯥꯗꯅꯕ ꯌꯥꯝ ꯁꯦꯟꯅꯩꯌꯦꯕ꯫ ꯃꯔꯝꯗꯤ ꯀꯩꯅꯣꯗ ꯄꯨꯂꯤꯁ ꯀꯥꯡꯕꯨ ꯆꯪꯉꯛꯀꯅꯤ, ꯍꯦꯛꯇ ꯅꯨꯡ ꯍꯦꯛꯇ ꯊꯥꯅꯦꯕ ꯀꯣ, ꯑꯗꯨꯒ ꯑꯩꯈꯣꯏꯒꯤ ꯄ꯭ꯔꯣꯁꯦꯁꯟꯁꯦ ꯍꯦꯛꯇ ꯊꯨꯒꯥꯏꯅꯦꯕ꯫ ꯑꯗꯨꯃꯥꯏꯅ ꯇꯧꯗꯅ ꯏꯪꯅ ꯆꯠꯊꯔꯛꯏꯕ ꯄꯣꯠꯁꯤꯗ ꯁꯣꯛꯄ ꯌꯥꯕ, ꯄꯟꯕ ꯌꯥꯕꯒꯤ ꯄꯣꯠꯁꯦ ꯀꯔꯤꯅꯣ? ꯍꯥꯏꯗꯤ ꯑꯩꯈꯣꯏꯁꯨ ꯒꯣꯔꯃꯦꯟꯅ ꯇꯧꯒꯗꯕ ꯊꯕꯛꯇꯨꯗ, ꯅꯠꯇ꯭ꯔꯥ? ꯑꯩꯈꯣꯏꯅ ꯐꯠ ꯂꯥꯎ ꯆꯣꯡꯁꯤꯟꯕꯗꯣ ꯃꯗꯨ ꯑꯆꯨꯝꯕ ꯑꯣꯏꯕ꯭ꯔꯥ, ꯑꯔꯥꯟꯕ ꯑꯣꯏꯕ꯭ꯔꯥ ꯍꯥꯏꯕꯗꯤ ꯉꯔꯥꯡꯁꯦ ꯃꯣꯏ ꯃꯌꯥꯝ ꯆꯠꯂꯒ ꯒꯕꯔꯅꯔꯗ ꯆꯦ ꯄꯤꯁꯜꯂꯤꯕꯀꯣ꯫ ꯄꯣꯠꯇꯣ ꯃꯃꯥꯏ ꯁꯣꯏꯗꯅ ꯂꯥꯛꯀꯅꯤ꯫ ꯑꯗꯣ ꯉꯁꯤꯃꯛꯇ ꯍꯦꯛꯇ ꯄꯤꯌꯨ ꯍꯥꯏꯕꯗꯨꯗꯤ ꯑꯩꯈꯣꯏꯁꯨ ꯁꯦꯝꯃꯀꯣ, ꯈꯤꯇꯪ ꯍꯦꯟꯃꯟꯒꯅꯦꯕ꯫ ꯃꯔꯝꯗꯤ ꯀꯩꯒꯤꯅꯣ ꯍꯥꯏꯗ ꯉꯁꯥꯏꯒꯤ ꯃꯇꯝ ꯆꯪꯕ ꯄꯣꯠꯅꯦꯕ꯫ ꯑꯗꯩ ꯑꯇꯣꯞꯄ ꯑꯃꯅ ꯀꯩꯅꯣꯒꯤ ꯃꯇꯥꯡꯁꯦ, ꯑꯩꯈꯣꯏꯒꯤ ꯑꯥꯒꯁꯀꯤ ꯇꯥꯡ 10, 2023ꯗ ꯄꯥꯔꯂꯥꯃꯦꯟꯇ ꯀꯩꯅꯣꯅ ꯀꯣ, ꯄ꯭ꯔꯥꯏꯝ ꯃꯤꯅꯤꯁꯇꯔ ꯃꯣꯗꯤꯅ, ꯃꯣꯏ ꯄ꯭ꯔꯥꯏꯝ ꯃꯤꯅꯤꯁꯇꯔ ꯃꯣꯗꯤꯁꯦ ꯃꯅꯤꯄꯨꯔꯒꯤ ꯃꯇꯥꯡꯗ ꯋꯥ ꯉꯥꯡꯗꯦ ꯀꯥꯏꯗꯤ ꯌꯥꯝ ꯍꯥꯏꯀꯣ, ꯑꯗꯣ ꯑꯍꯨꯝꯂꯛꯇꯤ ꯍꯥꯏꯈꯤꯕꯅꯦ꯫ ꯑꯗꯨꯒ 10 ꯑꯥꯒꯁꯁꯤꯗ ꯃꯥ ꯍꯥꯏꯕ, "That the country stand with you" ꯍꯥꯏꯅꯀꯣ, ꯃꯅꯤꯄꯨꯔꯒꯤ ꯄ꯭ꯔꯖꯥꯗ, ꯂꯩꯕꯥꯛꯁꯦ ꯅꯣꯏꯒ ꯑꯩꯈꯣꯏꯒ ꯆꯠꯃꯤꯟꯅꯔꯤꯁꯦ, ꯁꯦ ꯃꯅꯤꯄꯨꯔꯗ ꯁꯨꯃꯥꯏꯅ ꯋꯥꯔꯦ ꯈꯣꯠꯂꯦ, ꯑꯗꯣ ꯃꯥ ꯍꯥꯏꯈꯤꯕꯁꯤꯀꯣ, "The country stand with you" ꯍꯥꯏꯕꯁꯦ ꯃꯥ ꯍꯥꯏꯈꯤꯕ꯫ ꯀꯩꯝꯇ ꯅꯠꯇꯦꯕ, ꯊꯕꯛ ꯇꯧꯕ ꯃꯇꯝꯗ ꯃꯇꯝ ꯆꯪꯉꯦ꯫ ꯑꯃꯔꯣꯝꯗ ꯍꯥꯏꯔꯒ ꯃꯈꯣꯏꯒꯤ ꯃꯤꯠꯌꯦꯡꯗꯗꯤꯀꯣ, ꯑꯩꯈꯣꯏꯅ ꯇꯧꯔꯨꯕ, ꯑꯩꯈꯣꯏꯅ ꯁꯤꯗꯩꯁꯤꯗ ꯏꯂꯤꯒꯦꯜ ꯏꯃꯤꯒ꯭ꯔꯦꯟꯅꯦ, ꯑꯗꯨꯅꯦ ꯍꯥꯏꯗꯅ ꯑꯩꯈꯣꯏꯅ ꯑꯈꯪꯕ ꯑꯩꯈꯣꯏꯅ ꯍꯥꯏꯖꯕ ꯋꯥꯅꯤ꯫ ꯑꯗꯩ ꯊꯥꯗꯣꯛ ꯀꯥꯡꯕꯨꯅ ꯈꯪꯕꯒꯤ ꯍꯥꯏꯔꯛꯄ ꯋꯥꯅꯤ꯫ ꯑꯥꯗꯒꯤ ꯈꯪꯗꯕ ꯀꯥꯡꯕꯨꯅꯗꯤ ꯑꯩꯈꯣꯏ ꯃꯅꯤꯄꯨꯔ ꯃꯆꯥ ꯉꯥꯛꯇ ꯑꯣꯏꯅ ꯎꯗꯣꯏꯅꯦꯕ꯫ ꯑꯗꯨ ꯑꯣꯏꯇꯥꯔꯒꯗꯤ ꯑꯩꯅ ꯄꯣꯛꯆꯕ ꯏꯆꯥ ꯑꯅꯤ ꯈꯟꯅꯔꯛꯄ ꯃꯇꯝꯗ, "ꯑꯦ, ꯅꯪ ꯌꯥꯝ ꯂꯥꯜꯂꯦꯅ" ꯑꯩꯅ ꯃꯉꯛꯇ ꯊꯥꯡ ꯊꯥꯕ ꯌꯥꯕ ꯅꯠꯇꯦꯕꯀꯣ꯫ ꯑꯗꯨꯅ ꯁꯤꯒꯤ ꯄꯣꯠꯁꯤꯃ ꯑꯩꯈꯣꯏꯅ ꯃꯈꯣꯏꯒꯤꯗꯣ ꯈꯪꯕ ꯇꯥꯏꯌꯦꯕ꯫ ꯑꯗꯨꯕꯨ ꯃꯁꯦ ꯑꯩꯈꯣꯏꯅ ꯗꯤꯃꯥꯟ ꯇꯧꯕꯗꯤ ꯀꯩꯁꯨ ꯀꯥꯏꯗꯦ꯫ ꯃꯔꯝꯗꯤ ꯀꯩꯅꯣꯗ ꯊꯨꯅ ꯇꯧꯔꯛꯅꯕꯒꯤꯗꯃꯛꯇ, "ꯑꯦ, ꯃꯥ ꯋꯥꯔꯛꯇ꯭ꯔꯤ ꯀꯩꯒꯤꯅꯣ? ꯅꯪ ꯃꯥ ꯃꯤꯆꯪ ꯆꯪꯉꯤ ꯀꯩꯒꯤꯅꯣ?" ꯍꯥꯏꯁꯦ ꯍꯥꯏꯕ ꯌꯥꯏꯑꯕ꯫ ꯑꯗꯨꯕꯨ ꯃꯁꯤꯒꯤ ꯄꯣꯠꯁꯦ ꯃꯀꯣꯛꯇꯩ ꯃꯃꯩ ꯐꯥꯎꯕ ꯂꯣꯏꯅ ꯍꯥꯏ ꯇꯥꯔꯗꯤ, ꯀꯔꯤꯅꯣꯅꯦ ꯃꯣꯏ ꯏꯃꯨꯡꯁꯤꯕꯨ ꯑꯍꯜ ꯂꯃꯟꯒ ꯑꯝꯇ ꯄꯥꯟꯗ꯭ꯔꯕ ꯖꯥꯠꯂꯅꯦ? ꯑꯉꯥꯡꯅ ꯍꯥꯏꯒꯗꯕꯁꯨ ꯑꯍꯟꯅ ꯍꯥꯏ ꯍꯥꯏꯕꯒꯤ ꯄꯣꯠ ꯑꯃꯈꯛ ꯂꯥꯛꯀꯅꯦꯕꯀꯣ꯫ ꯑꯗꯨꯅ ꯃꯁꯤꯒꯤ ꯄꯣꯠꯁꯤ ꯂꯩꯕꯅꯤꯅ ꯑꯩꯈꯣꯏꯅ ꯌꯥꯝ ꯆꯦꯛꯁꯤꯟꯅ ꯆꯠꯄ ꯃꯇꯝ ꯌꯧꯋꯦ꯫ ꯑꯩ ꯉꯁꯥꯏ ꯍꯥꯏꯖꯕꯗꯣ, ꯃꯅꯤꯄꯨꯔꯒꯤ ꯄ꯭ꯔꯣꯕ꯭ꯂꯦꯝꯁꯦ ꯅꯣꯡꯃꯗ ꯁꯣꯜꯕ ꯇꯧꯕ ꯌꯥꯕ ꯄ꯭ꯔꯣꯕ꯭ꯂꯦꯝ ꯅꯠꯇꯦꯕ꯫ ꯉꯁꯥꯏ ꯑꯩꯅ ꯍꯥꯏꯕꯗꯣ, ꯃꯦꯖꯔ ꯀꯝꯃꯨꯅꯤꯇꯤ ꯑꯍꯨꯝꯒꯤ ꯗꯤꯃꯥꯟꯁꯦ ꯑꯃꯠꯇ ꯃꯥꯟꯅꯗꯦ꯫ ꯀꯃꯥꯏꯅ ꯁꯣꯜꯕ ꯇꯧꯗꯣꯏꯅꯣ? ꯑꯃꯗ ꯆꯠꯂꯦ, ꯑꯃꯅ ꯃꯤꯆꯪ ꯆꯪꯉꯦ ꯍꯥꯏꯗꯣꯏꯅꯤ, ꯑꯃꯗ ꯆꯠꯂꯦ, ꯑꯃꯅ ꯃꯤꯆꯪ ꯆꯪꯉꯦ ꯍꯥꯏꯗꯣꯏꯅꯤ꯫ ꯍꯧꯖꯤꯛ ꯍꯥꯏꯁꯨ ꯍꯥꯏꯔꯤꯕꯅꯤ꯫ ꯅꯠꯇ꯭ꯔꯥ? ꯑꯗꯨꯅ ꯁꯤ ꯌꯥꯝ ꯂꯨꯕ ꯃꯇꯝꯅꯦꯕ꯫ ꯌꯥꯝ ꯂꯨꯕ ꯃꯇꯝꯁꯤꯗ ꯑꯩꯈꯣꯏꯒꯤꯗꯤ ꯉꯁꯥꯏ ꯑꯩꯈꯣꯏꯅ, ꯏꯆꯦꯃꯅꯁꯨ ꯍꯥꯏꯕꯤꯈ꯭ꯔꯦꯀꯣ, ꯑꯩꯈꯣꯏ ꯅꯤꯡꯇꯝꯅ ꯂꯥꯛꯄꯅꯤ, ꯁꯤꯒꯤ ꯁꯤꯃ ꯀꯥꯏꯍꯟꯕꯤꯅꯨ ꯍꯥꯏꯕ ꯑꯃ ꯂꯩꯔꯦ꯫ ꯑꯩꯈꯣꯏ ꯆꯤꯡ ꯇꯝꯁꯦ ꯅꯨꯡꯁꯤꯅꯔꯝꯃꯤ, ꯀꯗꯥꯏꯗꯒꯤ ꯅꯨꯡꯁꯤꯅꯔꯛꯈꯤꯗ꯭ꯔꯤꯅꯣ ꯍꯥꯏꯕꯁꯦ ꯑꯩꯈꯣꯏ ꯊꯤꯗꯣꯛꯄ ꯑꯃ ꯆꯪꯉꯤ꯫ ꯃꯣꯏ ꯃꯔꯛꯇ ꯂꯝ ꯍꯦꯟꯕꯁꯤꯡꯁꯦ ꯑꯩꯈꯣꯏ ꯋꯥꯔꯛꯄ ꯑꯃ ꯆꯪꯉꯤ꯫ ꯑꯗꯩ ꯑꯃꯨꯛ ꯃꯣꯏꯅ ꯍꯧꯖꯤꯛꯀꯣ ꯑꯩꯈꯣꯏꯁꯨ ꯍꯥꯏꯔꯤ, ꯁꯥꯏꯠ ꯑꯅꯤꯁꯦ ꯃꯤ ꯁꯤꯔꯤ꯫ ꯃꯤ ꯁꯤꯕ ꯃꯇꯝꯗ ꯑꯩꯈꯣꯏꯅ ꯑꯁꯣꯝ ꯅꯥꯀꯟꯗ ꯍꯥꯏꯈ꯭ꯔꯦꯀꯣ, ꯃꯣꯏꯅ ꯐꯨꯝꯒꯦ ꯇꯧꯔꯛꯄ ꯃꯇꯝꯗ ꯐꯨꯝꯍꯟꯈꯤꯗ꯭ꯔꯦ꯫ ꯀꯩꯅꯣꯗ ꯀꯣ, ꯍꯧꯖꯤꯛꯀꯥꯏꯒꯤꯗ ꯐꯨꯝꯒꯦ ꯇꯧꯕꯗ ꯃꯣꯏ ꯐꯨꯝꯍꯟꯈꯤꯗ꯭ꯔꯦ꯫ ꯅꯣꯏ ꯑꯇꯣꯞꯄ ꯄꯨꯊꯣꯛꯈ꯭ꯔꯣ, ꯅꯣꯏ ꯄꯨꯊꯣꯛꯈ꯭ꯔꯦ꯫ ꯃꯣꯏ ꯁꯤꯈ꯭ꯔꯦ ꯃꯔꯛꯁꯤꯗ ꯑꯩꯈꯣꯏꯗꯤ ꯑꯃꯨꯛ ꯍꯥꯏꯅꯦꯕ, ꯁꯤꯈꯩꯁꯤꯗ ꯀꯔꯤꯒꯨꯝꯕ ꯕꯔꯃꯤꯁ ꯅꯦꯁꯅꯦꯜ ꯌꯥꯎꯔꯝ ꯇꯥꯔꯒꯗꯤ ꯃꯣꯏ ꯄꯩꯁꯥ ꯄꯤꯒꯅꯨ ꯍꯥꯏꯔꯤꯅꯤ꯫ ꯃꯣꯏ ꯑꯥꯒꯤꯗꯤ ꯄꯩꯁꯥꯁꯦ ꯐꯅꯌꯥꯝ ꯀꯥꯏꯈ꯭ꯔꯦꯕꯀꯣ꯫ ꯑꯗꯨꯒꯤ ꯀꯃꯥꯏꯅ ꯀꯥꯏꯒꯦ ꯍꯥꯏꯕꯗꯤ ꯑꯩ ꯁꯤꯗꯗꯤ ꯑꯩ ꯐꯣꯡꯗꯣꯛꯆꯅꯤꯡꯗ꯭ꯔꯦꯀꯣ꯫ ꯇꯣꯉꯥꯟꯕ ꯃꯣꯏ ꯚꯤꯛꯇꯤꯝ ꯀꯝꯄꯦꯟꯁꯦꯁꯟꯒꯤ ꯁ꯭ꯀꯤꯝ ꯑꯃꯒꯤ ꯃꯈꯥꯗ ꯄꯤꯔꯤ꯫ ꯑꯩꯅ ꯍꯪꯅꯤꯡꯕꯁꯨ ꯂꯩꯌꯦꯕ, ꯑꯩꯈꯣꯏꯒꯤ ꯇꯝꯄꯥꯛꯇ ꯀꯌꯥꯝ ꯄꯤꯈ꯭ꯔꯒꯦ, ꯆꯤꯡꯗꯅ ꯀꯌꯥꯝ ꯄꯤꯈ꯭ꯔꯒꯦꯁꯦ ꯁꯤ ꯀꯅꯥꯝꯇꯅ ꯍꯪꯗꯦ꯫ ꯑꯣꯖꯥ ꯔꯕꯤꯀꯣ, ꯁꯤ ꯀꯅꯥꯝꯇꯅ ꯍꯪꯗꯦꯕꯁꯦ꯫ ꯚꯤꯛꯇꯤꯝ ꯀꯝꯄꯦꯟꯁꯦꯁꯟꯒꯤ ꯃꯈꯥꯗ ꯀꯣ, ꯇꯝꯄꯥꯛꯇ ꯁꯣꯛꯄ ꯃꯤ ꯀꯌꯥ ꯄꯩꯁꯥ ꯄꯤꯈ꯭ꯔꯦ, ꯆꯤꯡꯗ ꯁꯣꯛꯄ ꯀꯌꯥ ꯄꯤꯈ꯭ꯔꯦꯁꯦ RTI ꯊꯥꯕ ꯑꯃꯗꯤ ꯆꯪꯉꯦꯕꯁꯦ꯫ ꯀꯅꯥꯒꯨꯝꯕ ꯑꯃꯅ ꯊꯥꯕꯤꯕ ꯑꯃ ꯆꯪꯉꯦꯕꯀꯣ꯫ ꯑꯗꯨꯅ ꯃꯁꯤ ꯇꯧꯔꯒ ꯇꯧꯕ ꯑꯃ ꯆꯪꯉꯤ꯫ ꯊꯨꯝꯒꯤ ꯃꯃꯜ ꯈꯪꯉꯛꯏꯗꯣ RTI ꯊꯥꯕꯗꯒꯤ꯫ ꯃꯥꯅꯦ, ꯑꯗꯨꯃꯥꯏꯅꯀꯣ, ꯍꯧꯖꯤꯛ ꯑꯩ ꯀꯅꯥꯅ ꯄꯤꯕꯅꯣ ꯑꯩ ꯁꯤꯗ ꯑꯩ ꯐꯣꯡꯗꯣꯛꯅꯤꯡꯗ꯭ꯔꯦꯕꯀꯣ꯫ ꯑꯗꯨꯒ ꯁꯤꯒꯤ ꯄꯣꯠ ꯑꯃꯈꯛ ꯂꯩꯔꯤꯕꯀꯣ꯫ ꯑꯗꯨꯅ ꯁꯤ ꯇꯧꯕ ꯃꯇꯝꯁꯤꯗ, ꯑꯗꯒꯤ ꯑꯃꯨꯛ ꯍꯧꯖꯤꯛ ꯌꯥꯝ ꯃꯔꯨ ꯑꯣꯏꯅ ꯑꯩꯈꯣꯏꯅ ꯇꯧꯒꯗꯕꯁꯤ ꯀꯔꯤꯅꯣ ꯍꯥꯏꯕ ꯃꯇꯝꯗ, ꯍꯧꯖꯤꯛꯀꯤ ꯀꯥꯡꯄꯣꯛꯄꯤꯒꯤꯁꯦ ꯃꯣꯏꯅ ꯆꯠꯍꯟꯒꯅꯤꯗꯤ ꯍꯥꯏꯈ꯭ꯔꯦꯕꯀꯣ꯫ ꯑꯗꯣ ꯑꯩꯈꯣꯏ ꯍꯧꯖꯤꯛ ꯀꯣꯂꯣꯝꯅ ꯊꯥꯡꯗꯒꯤ ꯍꯦꯟꯅ ꯊꯧꯕꯅꯤ ꯍꯥꯏꯕ ꯄꯣꯠ ꯑꯃ ꯂꯩꯕꯀꯣ꯫ ꯑꯗꯣ ꯑꯩꯈꯣꯏꯁꯦ ꯍꯧꯖꯤꯛ ꯀꯣꯂꯣꯝꯅ ꯆꯪꯕ ꯑꯃ ꯆꯪꯉꯦꯕ꯫ ꯉꯔꯥꯡ ꯅꯍꯥꯟ ꯃꯣꯏꯅ ꯍꯦꯛ ꯁꯥꯏꯟ ꯇꯧꯔꯦ ꯍꯥꯏꯕꯒ, ꯁꯥꯏꯟ ꯇꯧꯕꯗꯨꯁꯨ ꯑꯩꯈꯣꯏ ꯑꯣꯐꯤꯁꯤꯌꯦꯜꯂꯤ ꯑꯩꯈꯣꯏ ꯊꯣꯛꯂꯛꯇ꯭ꯔꯤꯀꯣ꯫ ꯀꯅꯥ ꯀꯅꯥ ꯁꯤꯒꯅꯦꯇꯔꯤ ꯑꯣꯏꯒꯦꯁꯨ ꯈꯪꯗꯦ, ꯆꯥꯎꯔꯥꯛꯄ ꯑꯃꯗꯤ ꯑꯩꯈꯣꯏꯅ ꯎꯕꯗ ꯈꯪꯉꯦꯀꯣ꯫ ꯑꯗꯨꯅ ꯑꯩꯈꯣꯏꯅ ꯊꯥꯔꯒ ꯀꯔꯤꯅꯣ ꯁꯤꯒꯤ ꯃꯇꯨꯡꯗ ꯋꯥ ꯊꯣꯛꯂꯛꯏꯁꯦ ꯀꯔꯤꯒꯤꯅꯣ, ꯀꯔꯝꯕ ꯃꯑꯣꯡꯗ ꯆꯠꯇꯣꯔꯤꯅꯣ, ꯆꯠꯄ ꯌꯥꯔꯦ ꯍꯥꯏꯇꯥꯔꯒꯗꯤ ꯃꯣꯏ ꯃꯣꯗꯦꯂꯤꯇꯤ ꯑꯃꯗꯤ ꯄꯤ ꯇꯥꯕꯅꯦꯕ, ꯅꯠꯇ꯭ꯔꯥ? ꯍꯥꯟꯅ ꯃꯣꯏ MSTꯒꯤ ꯕꯁ ꯊꯥꯅꯤ ꯍꯥꯏꯔꯝꯃꯦ, ꯑꯗꯨꯒ ꯍꯟꯗꯛꯇꯤ ꯑꯩꯅ ꯍꯥꯏꯖꯅꯤꯡꯕꯗ ꯀꯅꯥꯒꯨꯝꯕ ꯑꯃꯠꯇꯅ ꯂꯝ ꯍꯦꯟꯕꯁꯤꯡꯗ ꯋꯥꯔꯛꯄ ꯃꯇꯝꯗ ꯃꯗꯣ ꯈꯨꯠꯂꯥꯏ ꯊꯥꯕꯤꯌꯨ ꯅꯠꯇ꯭ꯔꯒ ꯊꯥꯕꯤꯒꯅꯨ ꯍꯥꯏꯕ ꯋꯥꯍꯩꯗꯨ ꯇꯣꯛꯑꯁꯦꯕ꯫ ꯍꯨꯔꯥꯟꯕ ꯐꯥꯕ ꯃꯇꯝꯗꯀꯣ, ꯈꯦꯔ ꯄꯤꯖꯔꯒ ꯐꯥꯁꯤ, ꯐꯣꯂꯥ ꯄꯤꯖꯔꯒ ꯐꯥꯁꯤ ꯍꯥꯏꯕ ꯋꯥꯗꯨ ꯇꯣꯛꯄꯤꯔꯣꯕ꯫ ꯍꯨꯔꯥꯟꯕꯗꯨꯗꯤ ꯆꯩꯅ ꯊꯥꯔꯒ ꯐꯥꯔꯁꯦꯕ ꯍꯟꯗꯛꯇꯤ ꯀꯣ꯫ ꯑꯗꯨꯗꯒꯤꯅꯦꯕ ꯊꯦꯡꯊꯈ꯭ꯔꯤꯁꯦ꯫ ꯑꯃꯨꯛꯈꯛ ꯇꯧꯒꯦꯕ ꯑꯩꯈꯣꯏ ꯂꯩꯀꯥꯏꯗ ꯀꯣ, ꯍꯨꯔꯥꯟꯕ ꯆꯪꯉꯛꯑꯝꯃꯦ, ꯃꯤꯒꯤ ꯁꯅꯥꯃꯍꯤ ꯀꯥꯆꯤꯟꯗꯩ ꯐꯥꯔꯦ ꯀꯣ, ꯃꯌꯥꯝ ꯆꯪ ꯐꯨꯔꯦ, ꯔꯤꯝꯁꯇ ꯄꯨꯈꯠꯂꯦ꯫ ꯄꯨꯂꯤꯁꯅ ꯌꯨꯝꯗꯨꯗ ꯄꯩꯁꯥ ꯊꯤꯍꯜꯂꯦꯕ꯫ ꯑꯩꯅ ꯍꯥꯏꯕꯅꯦꯕ, "ꯑꯩ ꯅꯣꯏ ꯑꯩꯉꯣꯟꯗ ꯇꯥꯛꯄ ꯌꯥꯗꯕ꯭ꯔꯥ? ꯐꯔꯁꯨ ꯐꯠꯇ꯭ꯔꯁꯨ ꯂꯩꯀꯥꯏꯗꯨꯗ ꯑꯩ ꯎꯀꯤꯜꯅꯦ ꯂꯩꯔꯤꯅꯤ꯫ ꯍꯪ ꯌꯥꯗ꯭ꯔꯥ? ꯃꯊꯪꯗꯗꯤ ꯍꯨꯔꯥꯟꯕ ꯂꯥꯛꯇꯥꯔꯒꯗꯤ ꯀꯩꯗꯧꯖꯧꯒꯦꯅ ꯑꯗꯨ ꯅꯣꯏ ꯄꯨꯂꯤꯁꯇ ꯑꯗꯨ ꯍꯥꯏꯔꯝ ꯌꯥꯗ꯭ꯔꯥ ꯍꯥꯏꯅ꯫ ꯌꯦꯡꯉꯨꯀꯣ, ꯏꯃꯨꯡꯗ ꯂꯩꯔꯝꯕ ꯍꯨꯔꯥꯟꯕꯗꯣ ꯐꯨꯔꯨꯕꯒꯤ ꯄꯩꯁꯥ ꯇꯤꯡꯉꯦ ꯍꯥꯏꯕ꯫ ꯑꯗꯨ ꯑꯣꯏꯇꯥꯔꯒꯗꯤ ꯍꯨꯔꯥꯟꯕ ꯂꯥꯛꯄ ꯃꯇꯝꯗ ꯀꯔꯤꯗ ꯁꯦꯕꯥ ꯇꯧꯖꯧꯒꯦꯅ ꯍꯪ ꯇꯥꯔꯦꯕ ꯑꯩꯈꯣꯏꯅ꯫ ꯃꯁꯤꯃ ꯆꯪꯉꯦꯕ ꯁꯦ꯫ ꯑꯗꯨꯅ ꯁꯤꯒꯨꯝꯕ ꯃꯊꯣꯡ ꯃꯔꯝ ꯈꯪꯗꯕꯁꯦ, ꯃꯁꯤ ꯑꯩꯈꯣꯏꯅ ꯋꯥꯔꯛꯄ ꯑꯃ ꯆꯪꯉꯤ꯫ ꯑꯗꯨꯒ ꯀꯣꯂꯣꯝꯃꯨꯛ ꯊꯧꯕ ꯂꯩꯇꯦ꯫ ꯍꯧꯖꯤꯛ ꯌꯥꯝ ꯁꯝꯅ ꯍꯥꯏꯔꯕꯗ ꯃꯣꯏ ꯍꯦꯛꯇ ꯁꯨꯡꯌꯥ ꯌꯥꯔꯣꯏꯁꯦ, ꯃꯣꯏꯅ ꯀꯣꯂꯣꯝꯅ ꯅꯝꯁꯤꯜꯂꯛꯄꯗꯩꯅꯦ ꯃꯣꯏ ꯒ꯭ꯌꯥꯟ ꯇꯥꯔꯛꯇꯅ, "ꯑꯣ, ꯁꯤꯗꯤ ꯌꯥꯗ ꯃꯥꯜꯂꯦꯅ" ꯑꯩꯈꯣꯏꯁꯨ ꯁꯣꯏ ꯇꯧꯔꯛꯏꯗꯣ꯫ ꯑꯗꯩ ꯃꯣꯏ ꯀꯥꯡꯕꯨ ꯈꯔꯅ ꯍꯥꯏꯗꯨꯅꯤ, ꯃꯣꯏ ꯚꯤꯂꯦꯖ ꯚꯣꯂꯟꯇꯤꯌꯥꯔꯅ, "ꯑꯩꯈꯣꯏ ꯃꯤ ꯃꯌꯥꯝ ꯁꯤꯈ꯭ꯔꯤꯗꯣ ꯅꯣꯏꯒꯤ ꯑꯗꯨ ꯁꯥꯡꯗꯣꯛꯅꯕ꯭ꯔꯥ?" ꯍꯥꯏꯅ ꯍꯪꯉꯛꯏꯗꯣ꯫ ꯑꯗꯣ ꯅꯣꯏ ꯕꯣꯏꯀꯣꯠ ꯇꯧꯔꯦ ꯍꯥꯏꯔꯤꯅꯦꯕ꯫ ꯑꯗꯨꯗꯅꯦꯕ ꯃꯣꯏ ꯃꯁꯦꯟ ꯈꯠꯅꯔꯛꯏꯁꯦ꯫ ꯈꯠꯅꯅꯤ, ꯈꯠꯅꯕꯁꯦ ꯃꯣꯏ ꯃꯁꯦꯟ ꯈꯠꯅꯕ ꯅꯠꯇꯦꯕ꯫ ꯁꯦ, ꯑꯩꯈꯣꯏꯒꯤ ꯃꯅꯤꯄꯨꯔꯗ ꯈ꯭ꯋꯥꯏ ꯂꯨꯕꯁꯦ ꯌꯥꯡꯀꯣꯛ ꯍꯥꯏꯅ ꯑꯃ ꯂꯩꯇ꯭ꯔꯥ, ꯁꯤꯃꯀꯣ? ꯌꯥꯡꯀꯣꯛꯅ ꯈꯩꯕꯅꯦꯕ ꯁꯤ꯫ ꯃꯆꯪꯒ ꯀꯣ, ꯊꯧꯍꯥꯝꯒꯗꯣ ꯈꯩꯗꯣꯔꯛꯄꯅꯦꯕ ꯁꯤ꯫ ꯈꯥꯏꯔꯛꯈꯤꯅꯦꯕ꯫ ꯇꯁꯦꯡꯅ ꯍꯥꯏꯇꯥꯔꯒꯗꯤ ꯑꯩꯈꯣꯏ ꯂꯥꯏꯂꯩꯕ ꯍꯥꯏꯅ ꯑꯃ ꯂꯩꯔꯤꯅꯤꯀꯣ꯫ ꯁꯦꯀꯦꯟ ꯋꯥꯔꯜ ꯋꯥꯔꯁꯦ ꯃꯅꯤꯄꯨꯔ ꯌꯧꯕꯗ ꯂꯣꯏ ꯍꯥꯏꯔꯤꯕꯅꯤ, ꯅꯠꯇ꯭ꯔꯥ? ꯋꯥꯔꯣꯏ ꯆꯤꯡ ꯅꯝꯕꯣꯜꯗ ꯂꯩꯕꯀꯣ, ꯑꯁꯤ ꯍꯦꯛ ꯌꯧꯕ ꯃꯇꯝꯗ ꯂꯣꯏꯅꯃꯛ ꯂꯣꯏ ꯍꯥꯏꯔꯤꯅꯦꯕꯀꯣ꯫ ꯋꯥꯔꯣꯏ ꯆꯤꯡ ꯌꯧꯗ꯭ꯔꯦꯕ ꯑꯩꯈꯣꯏ ꯏꯔꯥꯡꯁꯤꯀꯣ, ꯃꯁꯤ ꯌꯧꯕ ꯅꯨꯃꯤꯠꯇ ꯂꯣꯏꯒꯅꯦꯕ꯫ ꯑꯗꯨꯅ ꯇꯁꯦꯡꯅ ꯂꯥꯏꯒꯤ ꯂꯩꯕꯥꯛꯅꯤ꯫ ꯑꯗꯨꯅ ꯍꯧꯖꯤꯛ ꯈꯩꯔꯛꯏꯁꯤꯅꯤ, ꯇꯞ ꯇꯞ ꯈꯩꯔꯛꯏꯁꯤꯅꯤ, ꯃꯣꯏ ꯃꯁꯦꯟ ꯇꯧꯅꯔꯛꯏꯁꯤꯅꯤ, ꯅꯠꯇ꯭ꯔꯥ? ꯑꯗꯨꯒ ꯃꯣꯏꯁꯨ ꯑꯗꯨꯒꯤ ꯑꯣꯏꯅꯗꯤ ꯍꯥꯏꯅꯤꯡꯗ꯭ꯔꯦꯗꯀꯣ꯫ ꯐꯠꯇꯦ, ꯌꯥꯝ ꯀꯟꯅ ꯍꯥꯏꯕꯁꯨ ꯐꯠꯇꯦ꯫ ꯃꯔꯝꯗꯤ ꯀꯩꯅꯣꯗ ꯃꯤꯒꯤ ꯏꯆꯥꯅꯨꯄꯥ ꯌꯥꯝꯅ ꯀꯣ, ꯉꯥꯎꯁꯟꯅꯔꯨꯕ ꯑꯃ ꯒ꯭ꯌꯥꯟ ꯇꯥꯔꯛꯄ ꯃꯇꯝꯗ, "ꯁꯤ ꯏꯕꯨꯡꯉꯣ, ꯐꯔꯦ ꯐꯔꯦ, ꯂꯥꯛꯑꯣ ꯂꯥꯛꯑꯣ" ꯍꯥꯏꯅ ꯀꯧꯕꯒꯤ ꯃꯇꯝ, ꯑꯩꯅ ꯅꯍꯥꯟꯅ ꯉꯥꯎꯁꯟꯅꯅꯣ ꯍꯥꯏꯔꯒꯗꯤ, "ꯑꯩ ꯑꯃꯨꯛ ꯆꯠꯂꯦꯅ" ꯆꯠꯈꯤꯕꯁꯨ ꯌꯥꯏꯑꯕ ꯀꯣ꯫ ꯃꯔꯝꯗꯤ ꯀꯩꯅꯣꯗ ꯑꯩꯈꯣꯏ ꯃꯅꯤꯄꯨꯔꯗ ꯂꯩꯕꯁꯤꯡꯁꯦ ꯃꯪ ꯃꯔꯨ ꯌꯥꯝ ꯀꯟꯕ ꯉꯥꯛꯇꯅꯦꯕꯀꯣ꯫ ꯃꯤꯅ ꯍꯥꯏꯕ ꯇꯥꯕ ꯑꯝꯇ ꯅꯠꯇꯦ꯫ ꯑꯃꯅꯤ, ꯑꯩꯈꯣꯏꯅ ꯑꯗꯨꯅꯤ ꯍꯥꯏꯕ ꯋꯥꯅꯤꯀꯣ, ꯏꯁꯦ ꯈꯔ ꯈꯔꯗꯤ ꯂꯣꯏ ꯃꯥꯟꯅꯕꯗꯧ ꯇꯧꯋꯦꯕꯀꯣ꯫ ꯑꯗꯨꯅ ꯌꯥꯝ ꯀꯟꯅꯒ ꯍꯥꯏꯔꯨꯔꯒꯁꯨ ꯀꯣ, "ꯑꯦ, ꯅꯣꯏ ꯑꯗꯨꯃꯥꯏꯅ ꯍꯥꯏꯕ ꯌꯥꯕ꯭ꯔꯥ? ꯑꯗꯨꯗꯤ ꯑꯩ ꯑꯃꯨꯛ ꯂꯝ ꯍꯦꯜꯂꯅꯤ, ꯅꯣꯏ ꯇꯧꯅꯤꯡ ꯇꯧꯖꯧ" ꯀꯥꯏꯅ ꯇꯧꯈꯤꯕꯁꯨ ꯌꯥꯏꯕꯀꯣ꯫ ꯑꯗꯨꯅ ꯃꯁꯤ ꯇꯧꯁꯦ꯫ ꯑꯗꯨ ꯑꯩ ꯉꯁꯥꯏ ꯍꯥꯏꯖꯕ ꯑꯗꯨꯃꯥꯏꯅ ꯂꯥꯏꯒꯤ ꯃꯐꯝꯅꯤ꯫ ꯍꯌꯦꯡ ꯑꯣꯅꯔꯦꯕꯜ ꯅꯔꯦꯟꯗ꯭ꯔ ꯃꯣꯗꯤꯅ ꯇꯧꯔꯝꯕ ꯊꯕꯛꯀꯤ ꯃꯇꯨꯡ ꯏꯟꯅ ꯃꯅꯤꯄꯨꯔ ꯏꯔꯥꯡ ꯅꯦꯝꯕ ꯅꯠꯇ꯭ꯔꯒ ꯀꯟꯈꯠꯂꯛꯄ ꯍꯥꯏꯕꯁꯦ, ꯏꯔꯥꯡ ꯈꯪꯅꯦꯝ ꯅꯦꯝꯗꯕꯁꯨ ꯌꯥꯏ, ꯑꯗꯨꯒ ꯃꯥꯏꯀꯩꯁꯦ ꯃꯩ ꯃꯨꯊꯔꯛꯀꯗꯧꯔꯤꯕ꯭ꯔꯥ, ꯃꯩ ꯆꯥꯛꯈꯠꯂꯛꯀꯗꯧꯔꯤꯕ꯭ꯔꯥ ꯍꯥꯏꯕꯁꯦ, ꯃꯁꯤ ꯍꯌꯦꯡꯗꯤ ꯁꯣꯏꯗꯅ ꯑꯩꯗꯤ ꯈꯪꯒꯅꯦꯅ ꯈꯟꯖꯩ꯫ Okay, thank you very much. ꯂꯣꯏꯁꯤꯜꯂꯛꯄ꯫